ꯅꯍꯥꯟ ꯈꯕꯔꯗ ꯀꯥꯒꯖꯇ ꯌꯥꯎꯏ꯫ ꯑꯗꯨ ꯑꯣꯏꯇꯥꯔꯗꯤ ꯃꯣꯏꯒ ꯂꯣꯏꯅꯔꯤꯕ ꯁ꯭ꯄꯦꯁꯦꯜ ꯀꯟꯇ꯭ꯔꯦꯛꯇꯔ ꯑꯃ ꯀꯥꯕ ꯀꯥꯟꯗ ꯀꯔꯤ ꯆꯪꯉꯤꯕ ꯃꯣꯏꯗ? ꯃꯦꯁꯤꯅꯔꯤꯁꯀꯤ ꯗꯣꯖꯔ ꯂꯩꯒꯗꯧꯅꯤ ꯍꯥꯏꯅꯤ, ꯔꯣꯂꯔ ꯂꯩꯒꯗꯧꯅꯤ ꯍꯥꯏꯅꯤ, ꯑꯗꯒꯤ ꯃꯥꯒꯤ ꯉꯁꯤꯒꯤ ꯀꯩꯅꯣꯗ ꯕꯦꯡꯛꯇ ꯂꯨꯄꯥ ꯑꯁꯨꯛ ꯂꯩꯒꯗꯧꯅꯤ ꯍꯥꯏꯅꯤ, ꯑꯗꯒꯤ ꯑꯃꯨꯛ ꯃꯥꯒꯤ ꯃꯤꯁꯇ꯭ꯔꯤ ꯁ꯭ꯀꯤꯜ ꯂꯦꯕꯔꯁꯤꯡꯅ ꯃꯤ ꯑꯁꯨꯛ ꯂꯩꯒꯗꯧꯅꯤ ꯍꯥꯏꯅꯤ꯫ ꯑꯗꯨꯝꯕ ꯃꯌꯥꯝ ꯂꯣꯏꯅꯔꯒ ꯑꯗꯨꯛ ꯁꯥꯡꯅ ꯇꯧꯗꯣꯏ ꯃꯥꯅꯤ ꯃꯦꯆꯤꯟ ꯂꯧꯔꯨꯔꯤꯕ, ꯉꯁꯥꯏꯒꯤ ꯂꯣꯟ ꯂꯧꯔꯨꯔꯤꯕ ꯇꯧꯔꯨꯔꯤꯕ ꯃꯌꯥꯝꯗꯨꯗꯤ ꯊꯕꯛꯇꯨ ꯁꯨꯡꯄꯤ ꯄꯤꯕꯤꯗ꯭ꯔꯕꯅ ꯍꯧꯖꯤꯛꯇꯤ ꯃꯣꯏꯒꯤ ꯇꯧꯖꯗ꯭ꯔꯁꯨ ꯌꯥꯔꯦ꯫ ꯑꯩꯈꯣꯏꯅ ꯂꯥꯈ 5 5 ꯊꯝꯖꯔꯨ, ꯂꯥꯈ 5 ꯃꯤ 600ꯇꯗꯤ ꯀꯌꯥ ꯇꯥꯔꯦꯕ ꯁ꯭ꯄꯦꯁꯦꯜ ꯀꯟꯇ꯭ꯔꯦꯛ ꯇꯧꯕꯗ? ꯄꯨꯂꯞꯅ ꯐꯥꯔꯁ ꯀ꯭ꯂꯥꯁ ꯄꯨꯟꯁꯤꯜꯂꯒ ꯂꯤꯁꯤꯡ ꯀꯌꯥ ꯇꯥꯔꯦ? 3,349꯫ ꯑꯗꯒꯤ ꯃꯈꯥꯗ 796 ꯑꯃꯁꯨ ꯌꯥꯎꯔꯤ꯫ ꯁꯤ ꯃꯌꯥꯝꯁꯦ first class, second class, third class, fourth class, special contract ꯄꯨꯜꯂꯒꯅꯤ ꯍꯥꯏꯔꯤꯕ ꯃꯌꯥꯝꯁꯦ꯫ ꯑꯗꯨꯕꯨ ꯍꯥꯏꯔꯤꯕ ꯂꯣꯀꯦꯜ ꯀꯟꯇ꯭ꯔꯦꯛꯇꯔꯗ ꯄꯤꯕꯒꯤ ꯃꯍꯨꯠꯇ ꯑꯩꯈꯣꯏꯒꯤ ꯀꯔꯤ ꯍꯥꯏꯅꯤ, ꯃꯄꯥꯟꯒꯤ ꯀꯟꯇ꯭ꯔꯦꯛꯇꯔꯁꯤꯡꯗ, ꯃꯄꯥꯟꯒꯤ ꯀꯝꯄꯅꯤ ꯁꯨꯝ ꯄꯤꯈꯤꯕꯁꯦ ꯀꯔꯤ ꯊꯣꯛꯂꯛꯀꯅꯤ ꯍꯥꯏꯕ ꯃꯇꯝꯗ ꯑꯔꯣꯏꯕꯗꯗꯤ ꯀꯗꯥꯏꯗ ꯏꯝꯄꯦꯛ ꯂꯥꯛꯀꯅꯤ? ꯌꯦꯜꯍꯧꯃꯤꯗ ꯑꯃꯁꯨꯡ ꯏꯀꯅꯃꯤꯗ, ꯁ꯭ꯇꯦꯠꯁꯤꯒꯤ ꯏꯀꯅꯃꯤꯗ ꯇꯞ ꯇꯥꯏꯅ ꯏꯝꯄꯦꯛ ꯄꯤꯔꯅꯤ꯫ ꯑꯗꯨꯗꯨꯅ ꯃꯁꯤꯒꯨꯝꯕꯁꯦ ꯇꯧꯗꯅꯕ ꯑꯣꯅꯔꯦꯕꯜ ꯂꯤꯗꯔ ꯍꯥꯎꯁꯇꯤ ꯇꯁꯦꯡꯅ ꯍꯥꯏꯔꯒꯗꯤ ꯑꯩꯈꯣꯏ ꯌꯦꯜꯍꯧꯃꯤꯁꯦ ꯀꯟꯅꯅꯕꯒꯤꯗꯃꯛꯇꯅ ꯈꯗꯥꯡ ꯆꯤꯛꯇꯅ ꯑꯉꯝꯕ ꯊꯥꯛꯇ ꯍꯣꯠꯅꯗꯅ ꯉꯁꯥꯏ ꯍꯣꯠꯅꯕꯤꯔꯤꯕꯅꯤꯅ ꯁꯤꯒꯤ ꯂꯝꯕꯤꯁꯤꯗꯁꯨ ꯃꯦꯟꯂꯤ ꯃꯔꯨꯑꯣꯏꯅ ꯏꯟꯐ꯭ꯔꯥꯁ꯭ꯇ꯭ꯔꯛꯆꯔ ꯗꯤꯕꯂꯞꯃꯦꯟꯁꯦ ꯃꯁꯤꯁꯤꯅꯤꯅꯦ ꯑꯩꯈꯣꯏꯗ ꯌꯥꯝꯅ ꯑꯩꯈꯣꯏ ꯃꯤꯄꯥꯏꯗꯅ ꯇꯧꯖꯔꯤꯁꯦ꯫ ꯇ꯭ꯔꯦꯟ ꯂꯥꯛꯑꯒꯗꯤ ꯃꯅꯤꯄꯨꯔꯁꯤ ꯌꯦꯜꯍꯧꯃꯤ ꯃꯌꯥꯝ ꯂꯣꯏꯅ ꯃꯥꯡꯈ꯭ꯔꯅꯤ ꯍꯥꯏꯕ ꯃꯌꯥꯝꯁꯦ ꯑꯇꯩ ꯅꯠꯇꯦ꯫ ꯊꯕꯛ ꯁꯨꯕ ꯂꯥꯛꯄ ꯃꯌꯥꯝꯗ ꯂꯩꯁꯜꯂꯀꯥꯟꯗ ꯑꯩꯈꯣꯏꯅ ꯁꯨꯖꯒꯗꯕ ꯇꯧꯖꯒꯗꯕ ꯃꯌꯥꯝꯗꯣ ꯂꯥꯛꯄ ꯀꯥꯟꯗ ꯌꯥꯝꯅ ꯏꯖꯤ ꯑꯣꯏꯅ ꯂꯥꯛꯇꯧꯔꯕꯅꯤꯅ ꯉꯁꯥꯏꯒꯤ ꯀꯔꯤ ꯍꯥꯏꯇꯥꯔꯦꯅꯦ, ꯄꯤꯛꯈ꯭ꯔꯕ ꯁ꯭ꯇꯦꯠꯁꯤꯅ ꯉꯁꯥꯏꯒꯤ ꯃꯣꯏꯅ ꯊꯕꯛ ꯂꯣꯏ ꯁꯨꯈ꯭ꯔ ꯈꯣꯠꯈ꯭ꯔ ꯇꯧ ꯇꯥꯔꯗꯤ ꯏꯀꯅꯃꯤ ꯐꯦꯜ ꯑꯣꯏꯔꯛꯀꯗꯣꯏꯅꯤ꯫ ꯑꯗꯨꯒꯤꯁꯨ ꯃꯊꯛꯇ ꯉꯁꯥꯏꯒꯤ ꯅꯣꯡꯃ ꯁꯨꯔ ꯆꯥꯖꯔꯤꯕ ꯑꯩꯈꯣꯏ ꯂꯥꯏꯔꯤꯛ ꯂꯥꯏꯁꯨ ꯃꯑꯣꯡ ꯃꯔꯤꯟ ꯇꯥꯅ ꯍꯩꯍꯧꯗ꯭ꯔꯕ ꯑꯩꯈꯣꯏꯒꯤ ꯁ꯭ꯀꯤꯜ ꯂꯦꯕꯔ, ꯅꯟ ꯁ꯭ꯀꯤꯜ ꯂꯦꯕꯔꯗ ꯂꯩꯍꯧꯔꯤꯕ ꯃꯤꯁꯇ꯭ꯔꯤꯒꯤ ꯊꯕꯛꯇ ꯑꯗꯒꯤ ꯑꯇꯩ ꯑꯇꯩ ꯇꯧꯔꯤꯕ ꯃꯌꯥꯝ ꯑꯃꯗꯤ ꯎ ꯁꯨꯕꯒꯤ ꯂꯝꯗ, ꯏꯂꯦꯛꯇ꯭ꯔꯤꯐꯤꯀꯦꯁꯟꯒꯤ ꯂꯝꯗ, ꯑꯗꯒꯤ ꯉꯁꯥꯏꯒꯤ ꯂꯝꯕꯤ ꯁꯦꯝꯕꯒꯤ, ꯀꯣꯏꯂꯥꯁ ꯊꯥꯕꯒꯤ ꯂꯝꯗ, RCCꯒꯤ ꯌꯨꯝ ꯁꯥꯕꯒꯤ ꯂꯝꯗ ꯍꯤꯡꯅꯅꯕꯅ ꯍꯥꯏꯗꯨꯅ ꯃꯈꯣꯏꯅ ꯆꯍꯤ 10 20 ꯉꯁꯥꯏꯒꯤ ꯂꯦꯕꯔ ꯊꯕꯛ ꯑꯣꯏꯔꯛꯄ ꯃꯌꯥꯝꯁꯦ ꯂꯥꯁꯇꯗꯤ ꯉꯁꯥꯏꯒꯤ ꯀꯔꯤ ꯍꯥꯏꯇꯥꯔꯦ, ꯍꯥꯏꯔꯤꯕ ꯃꯌꯥꯝꯁꯦ ꯀꯝꯄꯅꯤꯗ ꯂꯣꯏ ꯆꯠꯈ꯭ꯔꯒꯗꯤ ꯑꯩꯈꯣꯏꯒꯤ ꯁ꯭ꯇꯦꯠꯁꯤꯗ ꯂꯩꯍꯧꯒꯗꯧꯕ ꯑꯋꯥꯕꯗꯣ, ꯃꯗꯨꯒꯤꯗꯃꯛꯇ ꯑꯩꯅ ꯃꯁꯤ ꯑꯩ ꯄꯨꯈꯠꯆꯕꯅꯤ꯫ ꯑꯗꯨꯅ ꯑꯣꯅꯔꯦꯕꯜ ꯂꯤꯗꯔ ꯍꯥꯎꯁꯀꯤ ꯑꯣꯅꯔꯦꯕꯜ ꯁ꯭ꯄꯤꯀꯔꯒꯤ ꯊ꯭ꯔꯨꯗ ꯑꯩꯅ ꯊꯃꯣꯏ ꯁꯦꯡꯅ ꯑꯩꯅ ꯆꯤꯡꯁꯤꯟꯖꯔꯤꯁꯦ, ꯑꯩꯈꯣꯏ PWDꯁꯦ ꯆꯞ ꯆꯥꯅ ꯑꯃꯨꯛꯇ ꯂꯤꯡꯍꯟꯁꯦꯕ꯫ ꯑꯁꯤ ꯂꯤꯡꯉꯛꯄ ꯀꯥꯟꯗ ꯑꯩꯈꯣꯏꯒꯤ ꯌꯦꯂꯨꯡꯉꯩ ꯀꯟꯕꯒꯤ ꯃꯆꯥꯛ ꯑꯆꯧꯕ ꯑꯃꯁꯨ ꯑꯣꯏꯒꯅꯦꯕ꯫ ꯄꯩꯁꯥꯁꯨ ꯁꯦꯚ ꯇꯧꯒꯅꯤ꯫ ꯑꯗꯨꯒꯤꯁꯨ ꯃꯊꯛꯇ ꯉꯁꯥꯏꯒꯤ ꯁꯨꯕ ꯅꯣꯝꯕ ꯇꯧꯖꯒꯗꯕ ꯍꯣꯜ ꯂꯦꯕꯔ ꯃꯌꯥꯝꯁꯤꯡꯁꯤꯒꯤ ꯅꯣꯡꯃ ꯁꯨꯔꯒ ꯆꯥꯔꯕ ꯃꯥ ꯑꯃꯅ ꯍꯩꯕ ꯇ꯭ꯔꯦꯠꯇꯣ, ꯕꯤꯜꯗꯤꯡ ꯁꯥꯕ ꯍꯥꯏꯔꯣ, ꯆꯦꯛꯀꯤ ꯑꯣꯏꯔꯣ, ꯑꯗꯒꯤ ꯉꯁꯥꯏꯒꯤ ꯎꯒꯤ ꯑꯣꯏꯔꯣ, ꯍꯥꯏꯔꯣ, ꯍꯩꯔꯤꯕ ꯃꯌꯥꯝ, ꯃꯅꯤꯄꯨꯔꯗ ꯂꯩꯔꯤꯕ ꯌꯦꯂꯨꯡꯉꯩ ꯈꯨꯗꯤꯡꯃꯛꯅ ꯍꯩꯔꯤꯕ ꯃꯌꯥꯝꯁꯦ ꯉꯁꯥꯏꯒꯤ PWDꯁꯦ ꯍꯦꯛ ꯗꯤꯄꯥꯔꯠꯃꯦꯟꯁꯦ ꯀꯟꯈꯠꯂꯛꯂꯕ ꯃꯇꯝꯗꯗ ꯉꯁꯥꯏꯒꯤ ꯌꯦꯜꯍꯧꯃꯤ ꯃꯄꯥꯡꯒꯜ ꯀꯟꯒꯅꯤ꯫ ꯑꯗꯔꯋꯥꯏꯁ ꯑꯗꯨ ꯅꯠꯇ꯭ꯔꯒꯗꯤꯅꯦ, ꯉꯁꯥꯏꯒꯤ ꯂꯥꯏꯔꯤꯛ ꯂꯥꯏꯁꯨ ꯇꯝꯍꯧꯗꯕ ꯃꯌꯥꯝ ꯑꯃ ꯉꯟꯇꯥ ꯂꯥꯏꯕꯛꯅ ꯂꯥꯏꯕꯛ ꯊꯤꯗꯅ ꯌꯨꯝ ꯉꯟꯇꯥꯒ ꯄꯥꯟꯊꯣꯛꯎꯔꯕ, ꯍꯤꯡꯗꯕꯗꯤ ꯌꯥꯗꯕꯅꯤꯅ, ꯃꯆꯥꯒꯤ ꯃꯁꯨꯒꯤ ꯍꯤꯡꯗꯕꯗꯤ ꯌꯥꯗꯕꯅꯤꯅ, ꯉꯁꯥꯏꯒꯤ ꯃꯗꯨ ꯍꯤꯡꯅꯕ ꯍꯣꯠꯅꯕ ꯃꯇꯝꯗ ꯆꯦꯛ ꯁꯨꯕ ꯂꯝꯕꯤꯗ, ꯎ ꯁꯨꯕꯒꯤ ꯂꯝꯕꯤꯗ, ꯏꯂꯦꯛꯇ꯭ꯔꯤꯛ ꯐꯤꯇꯤꯡ ꯇꯧꯕꯒꯤ ꯂꯝꯕꯤꯗ, ꯑꯗꯒꯤ ꯄ꯭ꯂꯝꯕꯔꯒꯤ ꯂꯝꯕꯤꯗ, ꯑꯗꯒꯤ ꯔꯪ ꯊꯥꯕꯒꯤ ꯂꯝꯕꯤꯗ, ꯉꯁꯥꯏꯒꯤ ꯑꯁꯨꯝꯕ ꯃꯌꯥꯝꯁꯦ ꯂꯩꯔꯛꯂꯕꯅꯤꯅ, ꯃꯔꯨꯑꯣꯏꯅ ꯍꯥꯏꯔꯤꯕ PWDꯁꯦ, ꯄꯕ꯭ꯂꯤꯛ ꯋꯥꯔꯛꯁ ꯗꯤꯄꯥꯔꯠꯃꯦꯟꯁꯦ ꯃꯄꯥꯡꯒꯜ ꯀꯜꯂꯕ ꯀꯥꯟꯗ ꯑꯩꯈꯣꯏꯒꯤ ꯁꯤꯟꯃꯤ ꯈꯨꯗꯤꯡꯃꯛ, ꯌꯦꯜꯍꯧꯃꯤ ꯈꯨꯗꯤꯡꯃꯛ ꯏꯀꯅꯃꯤ ꯐꯒꯠꯂꯛꯀꯅꯤ꯫ ꯑꯗꯨꯒꯤꯁꯨ ꯃꯊꯛꯇ ꯃꯈꯣꯏꯗ ꯃꯁꯥꯗ ꯁꯦꯟꯊꯣꯛ ꯂꯝꯕꯤꯗꯨ ꯂꯥꯛꯑꯒꯗꯤ ꯃꯥꯏ ꯃꯆꯥ ꯃꯁꯨꯁꯤꯡꯁꯦ ꯗꯣꯛꯇꯔ ꯑꯣꯏꯅꯅꯕ, ꯏꯟꯖꯤꯅꯤꯌꯥꯔ ꯑꯣꯏꯅꯕ, IAS ꯑꯣꯏꯅꯕ, IPS ꯑꯣꯏꯅꯅꯕ ꯄꯨꯝꯅꯃꯛꯁꯤꯡꯗꯣ ꯉꯁꯥꯏꯒꯤ ꯑꯩꯅ ꯁꯤ ꯑꯣꯏꯔꯒ ꯑꯩꯅ ꯁꯤ ꯊꯕꯛꯁꯤ ꯇꯧꯔ ꯏꯆꯥ ꯁꯤꯃꯈꯛꯇꯪꯗꯤ ꯑꯩ ꯁꯤꯃꯛꯇ ꯁꯦꯝꯒꯦꯀꯣꯅ ꯇꯛ ꯁꯤ ꯁꯣꯟꯅ ꯇꯧꯕꯒꯤ ꯈꯨꯗꯣꯡꯆꯥꯕꯗꯣ ꯉꯁꯥꯏꯒꯤ ꯂꯩꯒꯅꯤ꯫ ꯃꯔꯝꯗꯤ ꯀꯩꯅꯣꯕꯨ, ꯁꯦ ꯑꯦꯛꯖꯥꯝꯄꯜ, ꯕꯤꯜꯗꯤꯡ ꯗꯤꯕꯤꯖꯟ ꯍꯥꯏꯔꯣ, ꯑꯗꯨꯗ ꯌꯨꯝ ꯑꯃ ꯁꯥꯕ ꯇꯥꯔꯗꯤ ꯀꯔꯤꯒꯤ ꯆꯪꯒꯦ ꯍꯥꯏꯕꯨ, ꯆꯦꯛꯀꯤ ꯃꯤꯁꯇ꯭ꯔꯤ ꯆꯪꯉꯦ, ꯎꯒꯤ ꯃꯤꯁꯇ꯭ꯔꯤ ꯆꯪꯉꯦ, ꯏꯂꯦꯛꯇ꯭ꯔꯤꯁꯤꯌꯟ ꯆꯪꯉꯦ, ꯔꯪꯒꯤ ꯃꯤꯁꯇ꯭ꯔꯤ ꯆꯪꯉꯦ, ꯇꯉꯥꯏ ꯐꯗꯕ ꯍꯥꯏꯇꯥꯔꯦꯅꯦ, ꯇꯥꯏꯜ ꯃꯤꯁꯇ꯭ꯔꯤ ꯆꯪꯉꯦ, ꯄ꯭ꯂꯝꯕꯔ ꯃꯤꯁꯇ꯭ꯔꯤ ꯆꯪꯉꯦ꯫ ꯑꯗꯨ ꯑꯣꯏꯇꯥꯔꯒꯗꯤ ꯍꯥꯏꯔꯤꯕ ꯕꯤꯜꯗꯤꯡꯁꯤꯅ, ꯑꯩꯈꯣꯏꯒꯤ ꯕꯤꯜꯗꯤꯡ ꯗꯤꯕꯤꯖꯟꯁꯤꯅ ꯃꯉꯣꯟꯗ ꯍꯣꯜ ꯗꯤꯄꯣꯖꯤꯠꯁꯤ ꯇꯧꯁꯤꯜꯂꯦ ꯍꯥꯏꯔꯒ, ꯑꯗꯨꯗꯩꯗꯤ ꯂꯣꯀꯦꯜ ꯀꯟꯇ꯭ꯔꯦꯛꯇꯔ ꯃꯥ ꯄꯤꯗ ꯌꯥꯔꯣꯏ, ꯄꯤꯔꯛꯑꯅꯤ꯫ ꯂꯣꯀꯦꯜ ꯀꯟꯇ꯭ꯔꯦꯛꯇꯔꯁꯤꯡꯒꯤ, ꯁ꯭ꯄꯦꯁꯦꯜ ꯀꯟꯇ꯭ꯔꯦꯛꯇꯔꯒꯤ ꯃꯈꯥꯗ ꯂꯩꯖꯕ ꯍꯣꯜ ꯂꯦꯕꯔ ꯈꯨꯗꯤꯡꯃꯛꯁꯤꯡꯗꯣ ꯊꯕꯛ ꯄꯤꯔꯛꯑꯅꯤ꯫ ꯑꯗꯨꯒ ꯀꯟꯇ꯭ꯔꯦꯛꯇꯔꯁꯤꯡꯅ ꯃꯥꯅ ꯂꯣꯟ ꯂꯧꯔꯤꯕ ꯈꯨꯗꯤꯡꯃꯛꯁꯤꯡꯗꯣ ꯁꯤꯡꯉꯒ ꯍꯦꯟꯅ ꯀꯟꯈꯠꯅꯅꯕ ꯁꯣꯏꯗꯅ ꯂꯥꯛꯀꯅꯤ꯫ ꯁꯤ ꯑꯦꯛꯖꯥꯝꯄꯜ ꯑꯃ ꯈꯨꯗꯝꯗ ꯍꯥꯏꯖꯕꯗ ꯑꯩꯈꯣꯏꯒꯤ ICPS ꯕꯤꯀ꯭ꯔꯝ, ꯃꯥꯒꯤꯗ ꯂꯩꯕꯁꯤ ꯁꯤꯃꯤ ꯀꯌꯥꯅꯣ? ꯌꯥꯝꯃꯦ꯫ ꯑꯗꯣ ꯑꯩꯈꯣꯏꯒꯤ ꯂꯣꯀꯦꯜ ꯀꯟꯇ꯭ꯔꯦꯛꯇꯔꯅ ꯃꯉꯣꯟꯗ ꯊꯕꯛ ꯄꯤꯔꯨꯔꯅꯣꯕ꯫ ꯃꯉꯣꯟꯗ ꯂꯩꯕ ꯃꯦꯁꯤꯅꯔꯤꯁ ꯃꯌꯥꯝ ꯄꯨꯝꯅꯃꯛꯁꯤꯡꯁꯦ ꯉꯁꯥꯏꯒꯤ, ꯀꯔꯤ ꯍꯥꯏꯇꯥꯔꯦꯅꯦ, ꯑꯗꯒꯤ ꯃꯥꯏꯗ ꯂꯩꯕ ꯃꯤꯁꯇ꯭ꯔꯤ ꯄꯨꯝꯅꯃꯛꯁꯤꯡ, ꯃꯥꯒꯤ ꯂꯩꯕ ꯂꯦꯕꯔ ꯄꯨꯝꯅꯃꯛꯁꯤꯡꯗꯣ ꯑꯩꯈꯣꯏꯅ ꯃꯗꯨ ꯁꯤꯖꯤꯟꯅꯗ ꯇꯥꯔꯗꯤ ꯀꯔꯤ ꯊꯣꯔꯛꯀꯅꯤ? ꯑꯗꯨ ꯀꯔꯤꯒꯨꯝꯕ ꯕꯤꯜꯗꯤꯡ ꯗꯤꯕꯤꯖꯟꯁꯤꯗ ꯑꯆꯧ ꯑꯆꯧꯕ ꯄ꯭ꯔꯣꯖꯦꯛ ꯃꯌꯥꯝ ꯑꯁꯤ ꯁꯥꯔꯤꯕ ꯈꯣꯠꯂꯤꯕ ꯃꯌꯥꯝꯁꯦ ꯏꯁꯇꯤꯃꯦꯠꯅ ꯑꯩꯅ ꯍꯪꯉꯨꯕꯗ PWDꯒꯤ ꯕꯤꯜꯗꯤꯡ ꯗꯤꯕꯤꯖꯟꯅ ꯁꯥꯏ, ꯑꯩꯈꯣꯏꯒꯤ VIP gas ꯍꯥꯎꯁꯁꯤ ꯁꯥꯕꯁꯦ꯫ ꯄꯤꯕꯅ ꯀꯝꯄꯅꯤꯗ ꯄꯤꯌꯦ, ꯆꯨꯝꯕ꯭ꯔꯥ ꯂꯥꯟꯕ꯭ꯔꯥ ꯈꯪꯗꯦ꯫ ꯑꯗꯨꯗꯤ ꯑꯩꯈꯣꯏ ꯁ꯭ꯇꯦꯠꯇꯨꯗ ꯄꯤꯕꯤꯔꯝ ꯇꯥꯔꯣ, ꯀꯟꯇ꯭ꯔꯦꯛꯇꯔ ꯄꯤꯔꯝꯃꯣ, ꯀꯟꯇ꯭ꯔꯦꯛꯇꯔꯁꯨ ꯍꯤꯡꯉꯦ, ꯃꯤꯁꯇ꯭ꯔꯤ ꯄꯨꯝꯅꯃꯛ ꯂꯣꯏ ꯍꯤꯡꯉꯦ꯫ ꯍꯧꯖꯤꯛꯇꯤ ꯑꯥꯗꯒꯤ ꯃꯣꯏꯅ ꯀꯝꯄꯅꯤ ꯄꯤꯅ ꯃꯣꯏꯒꯤ ꯈꯨꯠꯆꯥꯕꯗ ꯄꯨ ꯂꯥꯛꯑꯦ꯫ ꯄꯨ ꯂꯥꯛꯑꯃꯤꯅ ꯃꯗꯩ ꯂꯩꯐꯝ ꯇꯨꯝꯐꯝ ꯂꯣꯏ ꯊꯤꯒꯠꯂꯦ꯫ ꯂꯥꯁꯇꯗꯤ ꯑꯩꯈꯣꯏꯅ ꯐꯪꯒꯗꯕ ꯄꯣꯠꯇꯣ ꯃꯣꯏ ꯂꯣꯏ ꯐꯪꯈ꯭ꯔꯦ꯫ ꯑꯗꯨꯅ ꯉꯁꯥꯏꯒꯤ ꯂꯣꯀꯦꯜ ꯀꯟꯇ꯭ꯔꯦꯛꯇꯔꯁꯤꯡꯁꯦꯗ ꯂꯩꯔꯤꯕ ꯊꯧꯅꯥꯁꯦ ꯑꯃꯨꯛꯇꯪ ꯌꯦꯡꯁꯦꯕ꯫ ꯁꯤ ꯑꯦꯛꯖꯥꯝꯄꯜ ꯑꯩꯈꯣꯏ ꯖꯤꯔꯤ ꯂꯝꯕꯤ ꯍꯥꯏꯔꯣꯅꯦ, ꯀꯣꯟꯇ꯭ꯔꯦꯛꯇꯔꯗꯣ ꯃꯣꯏ ꯍꯧꯖꯤꯛ 200, 300, 600 ꯃꯊꯛ ꯂꯩꯅ ꯏꯁꯇꯤꯃꯦꯠ ꯇꯧꯕꯗꯤ ꯌꯥꯝꯗ꯭ꯔꯕ 100, 200ꯗꯤ ꯂꯩꯔꯝꯒꯅꯦꯕ꯫ ꯌꯦꯡꯁꯦꯕ ꯑꯃꯨꯛꯇꯪ, ꯀꯤꯂꯣꯃꯤꯇꯔ 5 5 ꯈꯥꯏꯗꯣꯛꯅꯔꯒ ꯃꯣꯏꯒꯤ ICDL ꯁꯨꯕꯗꯨꯒ ꯑꯩꯈꯣꯏ ꯁꯨꯕꯗꯣ ꯑꯃꯨꯛꯇꯪ ꯆꯦꯛ ꯇꯧꯍꯟꯁꯦꯕ꯫ ꯉꯝꯃꯛꯇ꯭ꯔꯗꯤ ꯉꯁꯥꯏ ꯑꯃꯅ ꯂꯣꯏ ꯀꯛꯊꯠꯁꯦꯕ꯫ ꯑꯗꯨꯗꯨꯒ ꯉꯁꯥꯏꯒꯤ ꯀꯝꯄꯅꯤꯅ ꯁꯨꯔꯤꯕ, NSIDLꯅ ꯁꯨꯔꯤꯕ, ꯑꯗꯨꯗꯨꯒ ꯑꯩꯈꯣꯏ ꯁ꯭ꯇꯦꯠꯅ ꯁꯨꯔꯤꯕ, ꯁꯤ ꯑꯦꯛꯖꯥꯝꯄꯜ ICPS ꯕꯤꯀ꯭ꯔꯝꯗꯁꯨ ꯄꯤꯁꯟꯁꯤ, ꯑꯗꯨꯒꯤ ꯑꯩꯈꯣꯏꯒꯤ ꯏꯕꯣꯆꯧꯊꯩꯗ ꯄꯤꯁꯟꯁꯤ, ꯑꯇꯣꯞꯄ ꯃꯌꯥꯝ ꯂꯩꯔꯤ, ꯑꯐꯥꯎ ꯑꯐꯥꯎꯕ ꯀꯟꯇ꯭ꯔꯦꯛꯇꯔ, ꯁ꯭ꯄꯦꯁꯦꯜ ꯀꯟꯇ꯭ꯔꯦꯛꯇꯔ ꯀ꯭ꯋꯥꯂꯤꯐꯥꯏ ꯃꯌꯥꯝ ꯂꯩꯔꯦꯕ, ꯃꯣꯏꯗꯤ ꯄꯤꯁꯟꯁꯦꯕ꯫ ꯑꯗꯨꯒ ꯌꯦꯡꯍꯟꯁꯦꯕ ꯑꯃꯨꯛꯇꯪ, ꯖꯤꯔꯤ ꯂꯝꯁꯦ ꯀꯌꯥꯝ ꯀꯨꯏꯅ ꯆꯠꯀꯗꯒꯦ, ꯀꯌꯥꯝ ꯀꯨꯏꯅ ꯄꯟꯂꯒꯗꯒꯦ ꯌꯦꯡꯁꯦꯕ꯫ ꯍꯥꯏꯗꯤ NSIDL ꯉꯁꯥꯏꯒꯤ ꯑꯣꯅꯔꯦꯕꯜ ꯃꯦꯝꯕꯔ ꯍꯥꯏꯕꯤꯈꯤꯗꯣ, ꯑꯩꯈꯣꯏ ꯃꯅꯤꯄꯨꯔꯗ ꯍꯧꯖꯤꯛ NSIDLꯁꯦ ꯃꯁꯤ ꯀꯩꯗꯧꯈ꯭ꯔꯕꯅꯣ ꯈꯪꯗꯦ, ꯄꯨꯔꯥ ꯄꯨꯔꯤ ꯃꯍꯤ ꯆꯦꯜꯂꯦ ꯍꯥꯏꯗꯣ ꯑꯩꯗꯤ ꯆꯨꯝꯃꯦꯅ ꯈꯜꯂꯦ꯫ ꯑꯗꯨꯕꯨ ꯑꯩꯈꯣꯏ ꯂꯣꯀꯦꯜ ꯀꯟꯇ꯭ꯔꯦꯛꯇꯔ ꯄꯤꯕ ꯇꯥꯔꯕꯗꯤ ꯀꯥ ꯀꯥꯏꯗꯅ ꯆꯠꯇꯣꯏꯅꯣ? ꯀꯝꯄꯅꯤꯗꯨ ꯌꯥꯗꯦ, ꯃꯗꯨ ꯂꯥꯛꯎꯒ ꯂꯥꯛꯀꯅꯨꯒ, ꯂꯥꯛꯏꯒ ꯂꯥꯛꯇꯦꯒ, ꯇꯧꯏꯒ ꯇꯧꯗꯦ, ꯀꯧꯅꯩꯒ ꯀꯧꯅꯩ, ꯑꯩ ꯃꯇꯝ ꯂꯩꯒ ꯂꯩꯇꯦ, ꯃꯤꯇꯤꯡ ꯑꯗꯨ ꯑꯗꯥ ꯆꯠꯂꯤꯉꯩꯗꯗꯤ ꯁꯣꯝꯗꯗꯤ ꯄꯕ꯭ꯂꯤꯛꯇꯗꯤ ꯋꯥ ꯂꯣꯏꯔꯦꯕ꯫ ꯑꯗꯨꯒ ꯂꯣꯀꯦꯜ ꯁ꯭ꯄꯦꯁꯦꯜ ꯀꯟꯇ꯭ꯔꯦꯛꯇꯔꯁꯤꯡ ꯑꯣꯏꯇꯥꯔꯗꯤ ꯈꯨꯗꯛꯇ ꯃꯅꯤꯄꯨꯔꯗ ꯂꯩꯕ ꯄꯣꯠꯅꯤꯅ, ꯑꯗꯒꯤ ꯁꯨꯔꯤꯕꯁꯨ ꯃꯁꯥꯒꯤ ꯌꯦꯜꯍꯧꯃꯤꯒꯤ ꯂꯦꯕꯔ ꯉꯥꯛꯇ ꯁꯨꯗꯣꯔꯤꯕꯅꯤꯅ, ꯃꯥꯅ ꯆꯠꯇꯣꯏ ꯂꯝꯕꯤꯅꯤꯅ ꯀꯩꯅꯣꯁꯨ ꯍꯥꯐꯨ ꯍꯥꯏꯗꯤ ꯇꯧꯔꯛꯑꯣꯏꯕ꯫ ꯑꯗꯨꯅ ꯃꯔꯝ ꯑꯣꯏꯗꯨꯅ ꯑꯩꯅ ꯄꯨꯈꯠꯆꯔꯤꯁꯦ, ꯇꯉꯥꯏ ꯐꯗꯅ ꯑꯣꯅꯔꯦꯕꯜ ꯁ꯭ꯄꯤꯀꯔꯒꯤ ꯊ꯭ꯔꯨꯗ ꯆꯠꯈ꯭ꯔꯦ ꯇꯧꯔꯤꯁꯦ꯫ ꯑꯗꯨꯝ ꯍꯥꯏꯕꯗ ꯇꯥꯔꯝꯒꯗ꯭ꯔꯥ ꯈꯪꯗꯦ, ꯀꯅꯥ ꯇꯥꯗꯣꯏꯅꯣ ꯈꯪꯗꯦ, ꯇꯣꯛꯑꯁꯤꯔ ꯈꯪꯗꯦ꯫ ꯆꯨꯝꯕ꯭ꯔꯣ? ꯍꯣꯏ꯫ ꯂꯣꯕꯤꯗ ꯂꯩꯔꯝꯃꯗꯤ ꯇꯥꯅꯤꯀꯣ, ꯂꯣꯕꯤꯗ ꯂꯩꯔꯝꯃꯗꯤ ꯇꯥꯗꯧ ꯃꯥꯟꯗꯕꯗꯨꯅ꯫ ꯑꯗꯨꯅ ꯑꯩꯅ ꯍꯥꯏꯖꯔꯤꯁꯤꯗ, ꯃꯔꯨꯑꯣꯏꯅ ꯁ꯭ꯄꯦꯁꯤꯌꯦꯂꯤꯁ ꯀꯟꯗꯛꯇꯔꯁꯤꯡꯁꯨ ꯉꯥꯏꯔꯦ, ꯑꯩꯅ ꯑꯄꯤꯜ ꯇꯧ ꯊ꯭ꯔꯨ ꯑꯒꯁ ꯍꯥꯎꯁꯇ ꯇꯧꯖꯅꯤꯡꯉꯤꯁꯤ ꯉꯥꯏꯔꯦ, ꯇꯉꯥꯏ ꯐꯗꯅ ꯉꯁꯥꯏꯒꯤ ꯑꯩꯈꯣꯏꯗ ꯄꯤꯗ꯭ꯔꯤꯁꯦ ꯀꯔꯤꯒꯤꯅꯣ? ꯑꯇꯝꯅꯅ ꯀꯟꯇ꯭ꯔꯦꯛꯇꯔꯁꯦ ꯍꯥꯠꯂꯦ ꯍꯥꯏꯕ꯭ꯔꯥ? ꯅꯠꯇ꯭ꯔꯒ ꯅꯣꯏꯅ ꯊꯕꯛ, ꯑꯩꯈꯣꯏꯅ ꯁꯨꯔꯤꯕ ꯊꯕꯛꯁꯤꯗ ꯄꯦꯟꯗ꯭ꯔꯦ ꯍꯥꯏꯕ꯭ꯔꯥ? ꯑꯗꯨꯒꯤ ꯁꯨ ꯉꯁꯥꯏꯒꯤ ꯀꯟꯇ꯭ꯔꯦꯛꯇꯔꯁꯤꯡꯅꯁꯨ ꯎꯠꯄꯤꯌꯨ꯫ ꯑꯗꯨꯒ ꯑꯩꯅ ꯁꯨꯝ ꯎꯖꯕꯗꯗꯤ ꯄꯤꯃꯜꯂꯛꯇ꯭ꯔꯕꯅꯤꯅ ꯉꯁꯥꯏꯒꯤ ꯃꯣꯏꯒꯤ ꯀꯩꯅꯣ ꯍꯥꯏꯖꯔꯦ, ꯃꯣꯏꯒꯤ ꯋꯥꯈꯜ ꯊꯧꯅꯥ ꯂꯤꯡꯖꯦꯜ ꯄꯨꯝꯅꯃꯛꯁꯤꯡꯗꯣ ꯁꯨꯝ ꯃꯁꯤ ꯕꯦꯡꯛꯇꯩ ꯂꯣꯟ ꯂꯧꯔꯦ ꯈꯜꯂꯁꯨ ꯊꯕꯛꯇꯣ ꯀꯟꯇꯤꯅ꯭ꯌꯨꯁꯟꯗ ꯄꯤꯔꯗꯤ ꯕꯦꯡꯛꯁꯦ ꯂꯣꯟ ꯃꯊꯪꯗ ꯄꯤꯔꯛꯀꯗꯣꯏꯕ꯫ ꯂꯣꯟꯗꯣ ꯑꯁꯤꯒꯤ ꯊꯕꯛꯇꯣ ꯄꯤꯔꯛꯇ꯭ꯔꯕꯅꯤꯅ ꯁꯤꯡꯕꯗꯁꯨ ꯄ꯭ꯔꯣꯕ꯭ꯂꯦꯝ ꯊꯣꯛꯑꯒꯗꯤ ꯃꯉꯣꯟꯗ ꯃꯥꯒꯤ ꯐꯥꯏꯅꯥꯟꯁꯤꯌꯦꯜ ꯄ꯭ꯔꯣꯕ꯭ꯂꯦꯝꯁꯦ ꯍꯦꯛꯇ ꯀ꯭ꯔꯤꯌꯦꯠ ꯇꯧꯔꯛꯄ꯫ ꯑꯗꯨꯅ ꯃꯔꯝ ꯑꯣꯏꯗꯨꯅ ꯍꯥꯏꯔꯤꯕ ꯂꯣꯀꯦꯜ ꯀꯟꯇ꯭ꯔꯦꯛꯇꯔꯁꯤꯡꯁꯤꯗ ꯀꯔꯤꯒꯨꯝꯕ ꯃꯅꯤꯄꯨꯔꯒꯤ ꯏꯟꯐ꯭ꯔꯥꯁ꯭ꯇ꯭ꯔꯛꯆꯔꯒꯤ ꯍꯣꯜ ꯁꯤꯚꯤꯜ ꯋꯥꯔꯛꯁ, ꯏꯂꯦꯛꯇ꯭ꯔꯤꯀꯦꯜ ꯋꯥꯔꯛꯁ ꯁꯤꯒ ꯃꯔꯤ ꯂꯩꯅꯕꯁꯤꯡꯁꯦ ꯃꯁꯤꯗꯤ ꯑꯩꯗꯤ ꯄꯤꯕꯤꯔꯒꯗꯤ ꯁꯨꯡꯁꯣꯏ ꯁꯣꯏꯗꯅ ꯃꯅꯤꯄꯨꯔꯒꯤ ꯁꯤꯟꯃꯤ ꯑꯩꯈꯣꯏꯒꯤ ꯏꯀꯅꯃꯤ ꯐꯒꯠꯂꯛꯀꯅꯤ꯫ ꯑꯗꯨꯒ ꯉꯁꯥꯏꯒꯤ ꯅꯣꯡꯃ ꯆꯔꯥ ꯇꯥꯟꯖꯔꯤꯕ ꯈꯨꯗꯤꯡꯃꯛꯁꯤꯡꯗꯣ ꯑꯗꯨꯗꯒꯤ ꯃꯥꯒꯤ ꯃꯆꯥꯒꯤ ꯃꯁꯨ ꯁꯦꯝꯅ ꯍꯣꯠꯅꯕ ꯃꯇꯝꯗ ꯊꯕꯛꯇꯣ ꯐꯪꯉꯕꯅꯤꯅ ꯁꯨꯡꯁꯣꯏ ꯁꯣꯏꯗꯅ ꯀꯥꯟꯅꯕ ꯐꯪꯒꯅꯤ ꯍꯥꯏꯗꯅ ꯑꯩꯁꯦ ꯍꯥꯏꯔꯤꯕ ꯀꯩꯅꯣꯁꯦ ꯃꯁꯤ ꯌꯥꯔꯒꯗꯤ ꯑꯣꯅꯔꯦꯕꯜ ꯂꯤꯗꯔ ꯍꯥꯎꯁ ꯄꯨꯛꯅꯤꯡ ꯆꯤꯡꯁꯤꯟꯁꯦ, ꯁ꯭ꯄꯦꯁꯤꯌꯦꯂꯤꯁ ꯀꯟꯇ꯭ꯔꯦꯛꯇꯔ ꯌꯥꯔꯒꯗꯤ ꯂꯣꯀꯦꯜ ꯀꯟꯇ꯭ꯔꯦꯛꯇꯔꯁꯦ ꯄꯤꯅꯕ ꯇꯧꯕꯤꯌꯨ꯫ ꯑꯗꯨꯒ ꯑꯃꯅ ꯇꯦꯟꯗꯔ ꯄ꯭ꯔꯣꯁꯦꯁ, ꯑꯩꯈꯣꯏꯒꯤ ꯔꯨꯜꯁꯦ ꯃꯊꯪ ꯃꯊꯪ ꯁꯦꯝꯃꯦ, ꯑꯗꯨꯕꯨ ꯀꯦꯕꯤꯅꯦꯠ ꯍꯥꯏꯕꯁꯤꯅ ꯈ꯭ꯋꯥꯏ ꯆꯥꯎꯔꯦ꯫ ꯇꯦꯟꯗꯔ ꯇꯧꯕ ꯀꯥꯟꯗ ꯀꯔꯣꯔ 1 ꯍꯦꯜꯂꯕ ꯅꯠꯇ꯭ꯔꯒ 5, 10 ꯍꯦꯜꯂꯕ ꯁꯦꯟꯇ꯭ꯔꯦꯜ ꯁ꯭ꯄꯣꯟꯁꯔꯁꯤꯞ ꯑꯣꯏꯕ ꯇꯥꯔꯕ, ꯑꯗꯨ ꯑꯣꯏꯔꯒꯗꯤ ꯏ-ꯇꯦꯟꯗꯔꯁꯦ ꯀꯝꯄꯜꯁꯔꯤ ꯃꯁ ꯇꯧꯒꯗꯕꯅꯦ ꯍꯥꯏꯌꯦꯕ꯫ ꯑꯩ ꯁꯨꯝ ꯊꯦꯡꯅꯔꯛꯄꯗ ꯁꯤꯗꯣ ꯅꯤꯌꯣꯝꯗꯁꯨ ꯉꯥꯏꯔꯦ꯫ ꯑꯗꯨꯒ ꯉꯁꯥꯏꯒꯤ ꯃꯦꯅꯨꯋꯦꯜ ꯁꯦ ꯁꯨꯡꯆꯠ ꯆꯠꯅꯔꯔꯣꯏ ꯍꯥꯏꯗꯅ ꯇꯧꯔꯒꯨꯝꯁꯤ ꯍꯥꯏꯗꯅ, ꯇꯦꯟꯗꯔꯁꯦ ꯇꯧꯔꯒꯨꯝꯁꯤ ꯍꯥꯏꯗꯅ, ꯏꯐ ꯀꯔꯣꯔ ꯄ꯭ꯂꯁ ꯑꯣꯏꯔꯒꯗꯤ ꯃꯥꯗꯨ ꯏ-ꯇꯦꯟꯗꯔ ꯇꯧꯔꯁꯤ ꯍꯥꯏꯗꯅ ꯇꯧꯔꯦ꯫ ꯑꯗꯨꯕꯨ ꯂꯥꯏꯕꯛ ꯊꯤꯕ ꯑꯃꯅ ꯑꯩꯒꯤ ꯌꯥꯝ ꯋꯥꯅ ꯑꯩꯈꯣꯏꯒꯤ ꯁꯤꯗꯩꯗ ꯑꯩꯈꯣꯏ ꯍꯥꯎꯁꯇ ꯀꯌꯥꯔꯛ ꯍꯪꯖꯔꯒꯕ ꯑꯩꯈꯣꯏꯒꯤ ꯁꯑꯣꯝꯕꯨꯡ ꯁꯑꯣꯝꯃꯥꯡ ꯀꯩꯕꯤ ꯔꯣꯗꯇ ꯑꯩꯈꯣꯏꯒꯤ RIDFꯀꯤ ꯃꯈꯥꯗ ꯀꯔꯣꯔ 29 ꯁꯝ ꯑꯦꯃꯥꯎꯟ ꯈꯔ ꯁꯦꯡꯁꯟ ꯇꯧꯔꯛꯄꯗꯨꯗ ꯇꯦꯟꯗꯔ ꯇꯧꯕꯗ ꯉꯁꯥꯏꯒꯤ ꯀꯦꯕꯤꯅꯦꯠꯅ ꯉꯁꯥꯏꯒꯤ ꯏ-ꯇꯦꯟꯗꯔ ꯇꯧꯕꯒꯤ ꯃꯍꯨꯠꯇ ꯉꯁꯥꯏꯒꯤ ꯃꯦꯅꯨꯋꯦꯜ ꯇꯦꯟꯗꯔ ꯇꯧꯕꯗ ꯑꯌꯥꯕ ꯄꯤꯔꯦ꯫ ꯑꯗꯨꯒꯤ ꯑꯦꯛꯁꯦꯞꯇꯦꯟꯁꯁꯦ ꯀꯅꯥꯅ ꯄꯤꯒꯗꯦ? ꯆꯤꯐ ꯏꯟꯖꯤꯅꯤꯌꯥꯔꯅ ꯄꯤꯒꯅꯤ ꯍꯥꯏꯅ ꯅꯣꯇꯤꯁꯇ ꯁꯤꯗ ꯌꯥꯎꯔꯦ꯫ ꯑꯩꯅ ꯅꯍꯥꯟꯒꯤ ꯁꯕ ꯀꯩꯅꯣꯗ ꯑꯩꯈꯣꯏꯒꯤ ꯑꯟꯁꯔ ꯀ꯭ꯋꯦꯁꯆꯟ ꯍꯪꯕ ꯀꯥꯟꯗ, ꯑꯗꯣ ꯍꯥꯏꯔꯤꯕ ꯑꯦꯃꯥꯎꯟꯁꯦ, ꯇꯦꯟꯗꯔ ꯑꯦꯃꯥꯎꯟꯅ ꯁꯤꯒꯤ 22,25,36,642ꯅꯤ꯫ ꯑꯗꯩꯗ ꯑꯩꯅ ꯍꯪꯖꯅꯤꯡꯉꯤꯅ, ꯑꯩꯅ ꯁꯨꯝ ꯈꯪꯅꯤꯡꯗ꯭ꯔꯦ ꯍꯥꯏꯇꯥꯔꯦꯅꯦ, ꯁꯤ ꯇꯦꯟꯗꯔ ꯇꯧꯕꯁꯤꯗ, ꯏ-ꯇꯦꯟꯗꯔ ꯇꯧꯕꯗ ꯀꯔꯤ ꯄ꯭ꯔꯣꯕ꯭ꯂꯦꯝ ꯂꯩꯈꯤꯕꯗꯒꯤ ꯍꯥꯏꯔꯤꯕ ꯀꯩꯅꯣꯁꯦ, ꯃꯦꯅꯨꯋꯦꯜ ꯇꯦꯟꯗꯔꯁꯦ ꯇꯧꯈꯤꯕꯅꯣ? ꯅꯝꯕꯔ 1꯫ ꯑꯗꯨꯒ ꯍꯣꯏ, ꯑꯃꯔꯣꯝꯗ ꯑꯩꯈꯣꯏ ꯀꯦꯟꯗ꯭ꯔꯒꯤꯗꯃꯛꯇ ꯌꯥꯝ ꯊꯤꯅ ꯐꯔꯦ꯫ ꯃꯦꯅꯨꯋꯦꯜ ꯇꯦꯟꯗꯔ ꯇꯧꯔꯝꯃꯤꯅ ꯁꯦꯗꯨꯜꯗ ꯊꯥꯗꯔꯦ ꯍꯧꯖꯤꯛ꯫ ꯍꯥꯏꯔꯤꯕ ꯇꯦꯟꯗꯔꯁꯤꯁꯨ ꯉꯁꯥꯏ ꯀꯟꯇ꯭ꯔꯦꯛꯇꯔ ꯑꯦꯁꯣꯁꯤꯌꯦꯁꯟ ꯍꯪꯉꯨꯕ ꯃꯇꯝꯗꯗꯤ ꯑꯃꯠꯇ ꯈꯪꯍꯧꯗꯦ ꯍꯥꯏꯔꯦ꯫ ꯄꯦꯄꯔꯗ ꯅꯣꯇꯤꯐꯥꯏ ꯇꯧꯈꯤꯕ꯭ꯔꯥ ꯇꯧꯈꯤꯗꯕ꯭ꯔꯥ ꯍꯥꯏꯁꯨ ꯃꯣꯏꯁꯨ ꯁꯕꯖꯦꯛ ꯇꯨ ꯀꯔꯦꯛꯁꯟ ꯑꯩꯈꯣꯏ ꯎꯍꯧꯗ꯭ꯔꯦ꯫ ꯃꯣꯏꯁꯨ RTI ꯊꯥꯔꯤ ꯍꯥꯏ꯫ ꯑꯗꯨꯒ ꯑꯩꯅ ꯍꯪꯉꯨꯕ ꯃꯇꯝꯗꯁꯨ ꯑꯣꯄꯟ ꯑꯩꯈꯣꯏꯒꯤ ꯃꯦꯅꯨꯋꯦꯜ ꯇꯦꯟꯗꯔ ꯇꯧꯔꯦ, ꯁꯤꯗ ꯍꯥꯏꯔꯦ, ꯆꯦꯗ ꯌꯥꯎꯔꯦ꯫ ꯑꯗꯨꯒ ꯉꯁꯥꯏꯒꯤ ꯃꯦꯅꯨꯋꯦꯜ ꯇꯦꯟꯗꯔꯃꯛ ꯇꯧꯒꯦꯅ ꯈꯜꯂꯒꯁꯨ ꯑꯩꯈꯣꯏꯒꯤ ꯄꯦꯄꯔ ꯍꯥꯏ, ꯅꯦꯁꯅꯦꯜ ꯄꯦꯄꯔꯗ ꯍꯥꯏꯒꯦꯔꯥ ꯑꯣꯔ ꯂꯣꯀꯦꯜ ꯄꯦꯄꯔꯁꯤ ꯄꯣꯛꯅꯐꯝ, ꯍꯨꯌꯦꯟ ꯂꯥꯟꯄꯥꯎ, ꯊꯧꯗꯥꯡ, ꯑꯗꯒꯤ ꯁꯉꯥꯏ ꯑꯦꯛꯁꯄ꯭ꯔꯦꯁꯀꯨꯝꯕ ꯇꯧꯕꯤꯈꯤꯕ ꯂꯩꯕ꯭ꯔꯥ? ꯂꯩꯔꯒꯗꯤ ꯀꯣꯄꯤ ꯑꯝꯇꯪ ꯑꯩ ꯐꯪꯖꯕ ꯌꯥꯒꯗ꯭ꯔꯥ? ꯑꯗꯨꯗ ꯃꯁꯦ ꯁꯨꯃꯥꯏꯅ ꯆꯠꯊꯈꯤꯕ ꯇꯥꯔꯗꯤ ꯑꯩꯈꯣꯏ ꯑꯣꯅꯔꯦꯕꯜ ꯆꯤꯐ ꯃꯤꯅꯤꯁꯇꯔꯅ ꯌꯥꯝꯅ ꯑꯦꯅꯤ ꯀꯥꯏꯟ ꯑꯣꯐ ꯗꯤꯕꯂꯞꯃꯦꯟꯇ ꯅꯦꯒꯣꯁꯤꯌꯦꯠ ꯑꯩꯈꯣꯏꯒꯤ ꯁꯨꯡꯇꯧ ꯇꯧꯔꯣꯏ, ꯑꯟꯐꯦꯌꯔ ꯇꯧꯕꯗ ꯁꯨꯡꯇꯧ ꯇꯧꯔꯣꯏ ꯂꯦꯞꯈꯤꯕ ꯑꯣꯅꯔꯦꯕꯜ ꯆꯤꯐ ꯃꯤꯅꯤꯁꯇꯔꯅꯤ꯫ ꯑꯗꯨꯗꯨꯅ ꯉꯁꯥꯏꯒꯤ ꯁꯤꯗ ꯃꯦꯅꯨꯋꯦꯜ ꯇꯦꯟꯗꯔ ꯇꯧꯕꯗ ꯑꯌꯥꯕ ꯄꯤꯔꯛꯏꯁꯦ, ꯍꯥꯏꯗꯤ ꯁꯤ ꯃꯇꯝꯁꯤꯗꯤ ꯀꯩꯅꯣ, ꯏ-ꯇꯦꯟꯗꯔ ꯇꯧꯕ, ꯍꯥꯏꯗꯤ ꯀꯩꯅꯣꯒꯤ ꯅꯦꯠ ꯕꯟ ꯇꯧꯏ ꯇꯧꯗꯦ ꯁꯤ ꯂꯩꯇ꯭ꯔꯦ꯫ ꯊꯥ 10 ꯌꯧꯁꯜꯂꯛꯑꯦ꯫ ꯑꯩꯈꯣꯏꯒꯤ ꯇꯦꯟꯗꯔ ꯇꯧꯁꯦ, ꯃꯥꯒꯤ ꯇꯦꯟꯗꯔ ꯇꯥꯏꯃꯤꯡꯁꯦ, ꯗꯦꯠꯁꯦ ꯑꯩꯈꯣꯏꯒꯤ ꯀꯔꯤ ꯍꯥꯏꯇꯥꯔꯦ? ꯁ꯭ꯋꯥꯏꯗ ꯂꯩꯈꯤꯕꯅꯤ꯫ ꯇꯥꯔꯤꯛ ꯒꯚꯔꯟꯃꯦꯟꯠꯅ ꯀꯦꯕꯤꯅꯦꯠ ꯄꯤꯔꯛꯏꯁꯤꯗꯤ ꯊꯥ 10, 2023ꯒꯤ ꯀꯩꯅꯣꯗ ꯄꯤꯔꯛꯑꯦ, ꯑꯗꯨꯝ ꯍꯧꯔꯛꯑꯦ꯫ ꯑꯩꯈꯣꯏꯒꯤ ꯗꯦꯠ 13/10/2023 ꯁ꯭ꯋꯥꯏ ꯃꯇꯝꯁꯤꯗꯗꯤ ꯑꯩꯅ ꯈꯜꯂꯨꯕꯅ, ꯑꯁ, ꯅꯦꯠꯁꯤ ꯌꯥꯗꯕꯒꯤ ꯇꯧꯔꯤꯖꯥꯠꯅ ꯈꯜꯂꯨꯔꯦꯕ꯫ ꯑꯗ ꯑꯩ ꯁꯤ ꯃꯇꯝꯁꯤꯗꯗꯤ ꯅꯦꯠꯁꯤꯗꯤ ꯄꯨꯔꯥ ꯄꯨꯔꯤ ꯆꯂꯥꯏꯔꯦꯕ꯫ ꯑꯗꯨꯗ ꯉꯁꯥꯏꯒꯤ ꯁꯤ ꯇꯧꯗꯕꯁꯦ ꯀꯔꯤꯒꯤꯅꯣ ꯍꯥꯏꯅ ꯊꯤꯔꯛꯄ ꯀꯥꯟꯗ, ꯀꯔꯤ ꯄ꯭ꯔꯣꯕ꯭ꯂꯦꯝ ꯂꯩꯕꯅꯣ? ꯃꯁꯤꯗꯤ ꯑꯩ ꯑꯃꯨꯛꯇꯪ ꯑꯅꯤꯁꯇꯥ ꯀꯣꯏꯁꯟ ꯍꯪꯖꯈꯤꯕꯅꯤ, ꯈꯨꯝꯃꯦ ꯄꯤꯔꯛꯑꯦ꯫ ꯑꯗꯨꯒ ꯁꯤꯒꯤ ꯇꯦꯟꯗꯔ ꯄ꯭ꯔꯣꯁꯦꯁ ꯑꯦꯛꯁꯦꯞꯇꯦꯟꯁ ꯄꯋꯥꯔꯁꯦ ꯆꯤꯐ ꯁꯦꯀ꯭ꯔꯦꯇꯔꯤꯅ ꯄꯤꯒꯗꯧꯅꯤ ꯍꯥꯏꯔꯦ꯫ ꯑꯗꯨ ꯐꯥꯏꯅꯥꯟꯁꯤꯌꯦꯜꯒꯤ ꯄꯋꯥꯔ ꯑꯣꯏꯔꯝꯒꯅꯤ, ꯑꯗꯨꯕꯨ ꯁꯤꯐꯥꯎꯗ ꯑꯩꯅ ꯊꯦꯡꯅꯖꯔꯛꯄꯗ CPWDꯒꯤ ꯅꯤꯌꯣꯝꯗꯁꯨ ꯉꯥꯏꯔꯦ, ꯑꯦꯅꯤ ꯑꯆꯧꯕ ꯑꯦꯃꯥꯎꯟ ꯂꯥꯛꯑꯁꯨ, ꯑꯃ ꯂꯥꯛꯑꯁꯨ, ꯇꯦꯛꯅꯤꯀꯦꯜꯒꯤ ꯂꯝꯗ ꯂꯩꯔꯤꯕ ꯆꯤꯐ ꯏꯟꯖꯤꯅꯤꯌꯥꯔꯅ ꯑꯃꯅ ꯃꯗꯨ ꯑꯦꯛꯁꯦꯞꯇꯦꯟꯁ ꯄꯤꯌꯦꯕ꯫ ꯑꯗꯨꯕꯨ ꯁꯤꯗꯗꯤ ꯑꯩꯈꯣꯏꯒꯤ ꯑꯦꯃꯥꯎꯟꯁꯤꯗꯗꯤ ꯆꯥꯎꯔꯛꯑꯕꯅꯤꯅ, PW chief ꯏꯟꯖꯤꯅꯤꯌꯥꯔꯅ ꯄꯤꯗꯗꯅ ꯑꯩꯈꯣꯏ ꯆꯤꯐ ꯁꯦꯀ꯭ꯔꯦꯇꯔꯤꯅ ꯄꯤ꯫ ꯁꯤꯁꯨ ꯑꯃꯨꯛꯇꯪ ꯍꯣꯔꯦꯟ ꯁꯦꯡꯗꯣꯛꯄꯤꯔꯛꯀꯅꯤ꯫ ꯑꯩꯁꯨ ꯃꯁꯤꯗ ꯑꯩ ꯀꯟꯐ꯭ꯌꯨꯖꯟ ꯈꯤꯇꯪ ꯆꯠꯆꯅ ꯍꯪꯖꯔꯛꯄꯅꯤ꯫ ꯑꯗꯩ ꯑꯃꯅ, ꯁꯤꯒꯤ ꯊꯕꯛꯁꯤ ꯃꯔꯤ ꯂꯩꯅ ꯑꯩꯈꯣꯏꯒꯤ ꯀꯦꯅꯒꯤꯗꯃꯛꯇꯗꯤ ꯈ꯭ꯋꯥꯏ ꯂꯥꯏꯕꯛ ꯐꯕ ꯑꯣꯏꯔꯦ꯫ ꯀꯩꯅꯣꯕꯨ, ꯃꯥꯏꯅꯁ ꯍꯥꯏ, ꯏ-ꯇꯦꯟꯗꯔ ꯇꯧꯔꯝꯗꯥꯏ ꯃꯥꯏꯅꯁ 20, 30 ꯂꯣꯏ ꯊꯥꯗꯅꯔꯛꯀꯗꯣꯏꯅꯤ꯫ 10, 11ꯒ ꯇꯧꯗꯅ ꯂꯣꯏ ꯇꯧꯅꯔꯛꯀꯗꯣꯏꯅꯤ꯫ ꯑꯗꯨꯕꯨ ꯃꯦꯅꯨꯋꯦꯜ ꯇꯧꯗꯦ꯫ ꯑꯩꯉꯣꯟꯗ ꯈ꯭ꯋꯥꯏꯗꯒꯤ ꯂꯥꯏꯕꯛ ꯐꯕꯁꯦ, ꯑꯩꯅ ꯍꯔꯥꯎꯖꯩꯁꯦ ꯀꯩꯅꯣꯕꯨ, ꯁꯦꯗꯨꯜꯗ ꯊꯕꯛ ꯁꯨꯔꯦ꯫ ꯂꯨꯄꯥ 10 ꯄꯤꯗ 10ꯗ ꯑꯗꯨꯝ ꯁꯨꯔꯦ, 20 ꯄꯤꯗ 20 ꯑꯗꯨꯝ ꯁꯨꯔꯦ꯫ ꯑꯩꯈꯣꯏꯗꯗꯤ ꯌꯥꯝ ꯀꯥꯟꯅꯔꯦ꯫ ꯑꯗꯨꯕꯨꯅꯦ, ꯉꯁꯤꯗꯤ ꯑꯩ ꯅꯨꯡꯉꯥꯏꯇꯕ ꯍꯥꯎꯁ ꯑꯁꯤꯗ ꯑꯩ ꯑꯃꯇꯪ ꯊꯝꯖꯒꯦ, ꯑꯣꯅꯔꯦꯕꯜ ꯂꯤꯗꯔ ꯑꯣꯐ ꯍꯥꯎꯁꯁꯦ꯫ ꯇꯁꯦꯡꯕꯗꯤ ꯂꯥꯟꯕꯨ ꯂꯥꯜꯂꯕ ꯃꯤꯗꯨꯃꯗꯤꯀꯣ, ꯉꯁꯤꯐꯥꯎꯗꯅꯦ, ꯑꯣꯅꯔꯦꯕꯜ ꯆꯤꯐ ꯃꯤꯅꯤꯁꯇꯔꯅꯅꯦ, ꯀꯩꯅꯣꯁꯨ ꯃꯥ ꯁꯥꯒꯩ ꯅꯥꯇꯩ ꯑꯣꯏꯒꯦꯔꯥ, ꯑꯃ ꯑꯣꯏꯒꯦꯔꯥ, ꯖꯤꯠꯅꯥ ꯑꯣꯏꯒꯦꯔꯥ, ꯁꯨꯡꯉꯥꯛ ꯉꯥꯛꯇꯕꯅꯤ꯫ ꯃꯃꯥꯡꯒꯤ ꯃꯇꯝꯗ ꯑꯩꯅ ꯈꯪꯈ꯭ꯔꯦ, ꯃꯔꯝꯗꯤ ꯀꯩꯅꯣꯕꯨ, MIꯒꯤ ꯇꯧꯗꯅ ꯃꯥꯅ ꯂꯥꯟ ꯇꯧꯔꯛꯄꯗꯒꯤ ꯆꯤꯐ ꯃꯤꯅꯤꯁꯇꯔꯗꯣ ꯃꯇꯝ ꯈꯔ, ꯑꯩ ꯄꯣꯏꯟꯠꯇ ꯂꯥꯛꯆꯔꯕꯅꯤ꯫ ꯃꯇꯝ ꯈꯔ ꯑꯗꯨꯃꯛ ꯂꯥꯜꯂꯦ ꯍꯥꯏꯅ ꯍꯥꯎꯁꯇ ꯑꯗꯨꯝ ꯁꯁꯄꯦꯟ ꯇꯧꯈꯤꯗꯣꯏꯅꯤ꯫ ꯑꯗꯨꯒꯤꯗꯃꯛꯇ ꯑꯣꯅꯔꯦꯕꯜ ꯁ꯭ꯄꯤꯀꯔꯒꯤ ꯊ꯭ꯔꯨ ꯑꯣꯅꯔꯦꯕꯜ ꯂꯤꯗꯔ ꯍꯥꯎꯁꯁꯦ ꯃꯅꯤꯄꯨꯔ ꯄ꯭ꯔꯖꯥ ꯄꯨꯝꯅꯃꯛꯇ ꯑꯩꯗꯤ ꯑꯆꯥꯏ ꯃꯦꯔꯥ ꯅꯥꯏꯗꯦ, ꯂꯥꯝꯃꯨ ꯂꯥꯜꯂꯝꯃꯗꯤ ꯁꯨꯡꯊꯥ ꯊꯥꯔꯣꯏ ꯍꯥꯏꯕ ꯑꯗꯨꯒꯨꯝꯅ ꯇꯧꯈꯤꯕꯅꯤꯅ ꯁꯤꯒꯤ ꯊꯕꯛ ꯁꯨꯕꯁꯤ ꯍꯧꯔꯦ꯫ ꯊꯕꯛ ꯁꯨꯕꯁꯤ ꯍꯧꯔꯦ꯫ ꯍꯧꯕ ꯀꯥꯟꯗ ꯁꯦꯗꯨꯜꯗ ꯌꯥꯎꯔꯤꯕ ꯊꯕꯛꯇꯨꯒ ꯁꯨꯔꯤ ꯊꯕꯛꯁꯦ ꯄꯨꯔꯥ ꯎꯜꯇꯥ ꯆꯠꯂꯦꯕ꯫ ꯑꯗꯨꯗꯨꯅ ꯁꯤꯒꯤꯁꯦ ꯑꯃꯨꯛꯇꯪꯗꯤ ꯉꯁꯥꯏꯒꯤ ꯀꯔꯤ ꯍꯥꯏꯇꯥꯔꯦꯅꯦ, ꯁꯦ ꯑꯦꯛꯖꯥꯝꯄꯜ ꯍꯥꯟꯅ ꯂꯝꯕꯤꯁꯦ ꯐꯨꯠ 12 ꯄꯥꯏ ꯀꯣꯏꯂꯥꯁꯀꯤ ꯂꯝꯕꯤꯁꯦ, ꯑꯗꯨꯒ ꯄꯥꯛꯊꯣꯛꯄꯁꯦ ꯐꯨꯠ ꯄꯨꯂꯞꯅ 23, ꯀꯣꯏꯂꯥꯁꯁꯦ ꯀꯤꯂꯣꯃꯤꯇꯔ 8 ꯄꯥꯛꯅ ꯏꯁꯇꯤꯃꯦꯠꯇ ꯌꯥꯎꯔꯦ꯫ ꯄꯥꯛꯊꯣꯛꯏꯕ ꯄꯥꯔꯠꯀꯤ ꯐꯨꯠ 5, ꯁꯥꯏꯠ ꯁꯥꯏꯠꯀꯤ ꯐꯨꯠ 5.5, 5.5 ꯄꯥꯛꯇꯣ ꯁꯦꯗꯨꯜ ꯍꯥꯏꯔꯦ꯫ ꯏꯟꯆꯤ 6ꯇꯤ ꯇꯥꯗꯅ ꯂꯩꯕꯥꯛꯁꯨ ꯀꯣꯊꯣꯛꯑꯣ, ꯑꯗꯨꯒ ꯃꯤꯇꯔ 1000 ꯂꯥꯞꯅ ꯍꯨꯟꯗꯣꯛꯑꯣ, ꯑꯗꯨꯗꯨꯒ ꯀꯝꯄꯦꯛ ꯇꯧꯔꯒꯅ ꯕꯥꯂꯨ ꯁꯤꯡꯒꯟꯁꯦ ꯐꯖꯅ ꯀꯝꯄꯦꯛ ꯇꯧꯔꯒ ꯃꯊꯛꯇ ꯄꯀꯥꯁꯦ ꯂꯥꯌꯔ ꯑꯅꯤ ꯂꯧꯔꯣ꯫ ꯀꯔꯤꯒꯤꯅꯣ? ꯍꯥꯟꯅ ꯂꯩꯕ ꯃꯌꯥꯏꯗ ꯂꯩꯕ ꯂꯝꯕꯤꯒꯤ ꯀꯩꯅꯣꯁꯦ, ꯑꯀꯟꯕꯁꯦ ꯁꯤꯒ ꯁ꯭ꯇ꯭ꯔꯦꯡꯊꯟ ꯇꯧꯕ ꯌꯥꯅꯅꯕ ꯀꯩꯅꯣ 23 ꯄꯥꯛꯂꯛꯑꯃꯤꯅ ꯍꯌꯦꯡ ꯆꯠꯄ ꯀꯥꯟꯗ ꯄꯥꯛꯊꯣꯛꯏꯕ ꯑꯅꯤꯃꯛꯀꯤ ꯕꯣꯠ ꯁꯥꯏꯗ ꯄꯥꯛꯊꯣꯛꯏꯕ ꯆꯀꯥꯗꯣ ꯇꯥꯔꯗꯧꯕꯅꯤ ꯍꯥꯏꯗꯅ ꯀꯝꯄꯜꯁꯔꯤ, ꯃꯔꯝꯗꯤ ꯁꯦꯟ ꯒ꯭ꯔꯦꯕꯦꯜꯁꯦ ꯌꯥꯎꯗ꯭ꯔꯒꯗꯤ ꯄꯀꯥꯁꯦ ꯗꯥꯏꯔꯦꯛ ꯂꯩꯕꯥꯛꯀ ꯇꯥꯏꯅ ꯂꯧꯕ ꯌꯥꯗꯅ ꯃꯥꯗ ꯑꯁꯤꯒꯤ ꯁ꯭ꯄ꯭ꯔꯤꯡ ꯄ꯭ꯔꯣꯇꯦꯛꯁꯟ ꯑꯩꯈꯣꯏꯒꯤ ꯐꯤꯜꯇꯔꯦꯁꯟ ꯑꯃ ꯂꯩꯕꯅꯤꯅ ꯁꯤꯃꯗꯤ ꯁꯨꯡꯌꯥ ꯌꯥꯔꯣꯏ ꯍꯥꯏꯗꯅ ꯏꯁꯇꯤꯃꯦꯠꯇ ꯌꯥꯎꯔꯦ꯫ ꯑꯗꯨ ꯌꯥꯎꯕꯁꯤꯗ ꯁꯤꯒꯤ ꯄꯥꯔꯠꯁꯦ ꯑꯩ ꯅꯍꯥꯟ ꯆꯠꯂꯦ, ꯌꯦꯡꯉꯦ꯫ ꯏꯟꯖꯤꯅꯤꯌꯥꯔ ꯃꯁꯥꯃꯛ ꯁꯣꯔꯤ ꯁꯥꯔ ꯂꯥꯜꯂꯦ, ꯑꯩꯈꯣꯏ ꯁꯦꯝꯗꯣꯛꯆꯔꯒꯦ ꯍꯥꯏꯅ ꯑꯩꯈꯣꯏꯒ ꯑꯩ ꯐꯦꯟꯁꯪꯃꯤꯟꯅꯔꯦ, ꯃꯤꯇꯔ 100 ꯇꯧꯃꯤꯟꯅꯔꯦ, ꯁꯨꯃꯥꯏꯅ ꯇꯧꯔꯁꯤꯀꯣ ꯍꯥꯏꯅ ꯌꯥꯅꯔꯦ꯫ ꯂꯩꯕꯥꯛ ꯀꯣꯊꯣꯛꯑꯦ, ꯍꯨꯟꯗꯣꯛꯑꯦ, ꯑꯗꯨꯒ ꯔꯣꯂꯔ ꯇꯛꯑꯦ, ꯑꯗꯨꯒ ꯕꯥꯂꯨ ꯁꯤꯡꯒꯟꯁꯦ ꯏꯟꯆꯤ 5-6 ꯊꯥꯅ ꯆꯞꯅ ꯍꯩꯔꯦ, ꯀꯝꯄꯦꯛ ꯇꯧꯔꯦ, ꯑꯗꯨ ꯄꯀꯥ ꯂꯧꯍꯜꯂꯦ꯫ ꯊꯧꯔꯣ ꯌꯦꯡꯉꯣꯀꯣ, ꯌꯦꯡꯉꯦ, ꯀꯔꯤꯝ ꯇꯧꯗ꯭ꯔꯦ꯫ ꯑꯗꯨꯒ ꯇꯧꯗꯕ ꯖꯒꯥꯅ ꯄꯦꯠꯊꯣꯛꯄ ꯈꯣꯠꯇꯣꯛꯄ ꯃꯌꯥꯝ ꯇꯧꯔꯦ꯫ ꯑꯗꯨ ꯁꯤꯒꯤ ꯁ꯭ꯀꯤꯝꯁꯤꯗꯤ ꯄ꯭ꯔꯣꯖꯦꯛꯀꯨꯝꯕꯅꯤ, ꯀꯔꯣꯔ 22 ꯇꯥꯕꯁꯤ ꯑꯉꯥꯡ ꯄꯩꯁꯥꯁꯨ ꯅꯠꯇꯦ, ꯑꯗꯨꯒ ꯄꯥꯛ ꯄꯥꯛꯁꯨ ꯊꯣꯛꯂꯛꯀꯗꯧꯁꯨ ꯅꯠꯇꯦ ꯍꯥꯏꯔꯤꯕ ꯑꯣꯗꯤꯌꯥꯗꯨꯗ꯫ ꯑꯗꯨ ꯑꯣꯏꯔꯒꯗꯤ ꯁꯤꯗ ꯏꯟꯖꯤꯅꯤꯌꯥꯔꯗ ꯀꯌꯥꯔꯛ ꯍꯟꯅ ꯍꯥꯏꯔꯦ, "ꯁꯥꯔ ꯇꯧꯖꯒꯦ" ꯍꯥꯏꯕ, ꯑꯣꯅꯔꯦꯕꯜ ꯁꯥꯔ ꯇꯧꯖꯒꯦ ꯍꯥꯏꯕ, ꯍꯦꯛꯇ ꯇꯧꯔꯛꯇꯕ, ꯍꯦꯛꯇ ꯇꯧꯔꯛꯇꯕ꯫ ꯑꯗꯨꯒ ꯂꯥꯁꯇ ꯉꯁꯥꯏꯒꯤ ꯑꯩꯅ ꯁꯤꯗ ꯍꯥꯏꯖꯅꯤꯡꯉꯤꯁꯤꯗꯤ, ꯀꯟꯇ꯭ꯔꯦꯛꯇꯔ ꯃꯁꯥꯃꯛꯁꯨ ꯍꯥꯏꯔꯤꯕ ꯀꯟꯇ꯭ꯔꯦꯛꯇꯔꯁꯦ ꯃꯥꯒꯤ ꯐꯥꯔꯝꯁꯦ ꯀꯩꯅꯣꯅꯤ, ꯑꯩꯈꯣꯏꯒꯤ ꯀꯔꯤ ꯍꯥꯏꯇꯥꯔꯦ, ꯀꯟꯇ꯭ꯔꯦꯛꯇꯔ ꯃꯃꯤꯡꯁꯦ MS Kim and Sons Contractor Equipment ꯍꯥꯏꯕꯅꯤ, ꯂꯥꯏꯐꯝ ꯈꯨꯅꯧ ꯃꯌꯥꯏ ꯂꯩꯀꯥꯏ ꯍꯥꯏꯕꯅꯤ꯫ ꯑꯩꯈꯣꯏꯒꯤ ꯃꯔꯨꯞ ꯏꯅꯥꯛꯈꯨꯟꯕ ꯍꯥꯏꯒꯗ꯭ꯔꯥ, ꯄ꯭ꯔꯣꯄꯥꯏꯇꯔ ꯃꯥꯅꯤ꯫ ꯑꯩꯗꯤ ꯑꯩꯅ ꯍꯔꯥꯎꯔꯨꯔꯦꯕ, ꯃꯥꯅ ꯊꯕꯛꯇꯣ ꯐꯖꯅ ꯇꯧꯔꯛꯀꯅꯤ, ꯇꯧꯔꯛꯄꯅꯤꯀꯣ ꯍꯥꯏꯕꯁꯤ ꯇꯥꯟꯅꯕꯅꯤꯀꯣ ꯍꯥꯏꯅ ꯑꯩꯗꯤ ꯌꯥꯝ ꯍꯔꯥꯎꯔꯨꯔꯦꯕ꯫ ꯑꯗꯨꯕꯨ ꯃꯥꯅ ꯇꯧꯕ꯭ꯔꯥ ꯅꯠꯇ꯭ꯔꯒ ꯁꯕ ꯀꯟꯇ꯭ꯔꯦꯛꯇꯔ ꯇꯧꯕꯗꯤ ꯈꯪꯗ꯭ꯔꯕ ꯍꯥꯏꯇꯥꯔꯦꯅꯦ꯫ ꯃꯥꯁꯨ ꯅꯣꯡꯃꯇꯁꯨ ꯎꯗꯕ, ꯂꯥꯛꯑꯣꯁꯨ ꯌꯥꯗꯕ꯫ ꯑꯗꯨꯗꯨꯅ ꯍꯥꯏꯔꯤꯕꯁꯤꯗ ꯁꯦꯗꯨꯜꯗꯁꯨ ꯁꯨꯔꯕꯅꯤꯅ, ꯃꯥꯏꯅꯔꯁꯨ ꯁꯨꯗ꯭ꯔꯕꯅꯤꯅ, ꯑꯗꯨꯒ ꯑꯗꯨꯝ ꯁꯥꯏꯠꯇ ꯄꯥꯛꯊꯣꯛꯏꯕ ꯇꯉꯥꯏ ꯐꯗ꯭ꯔꯕ ꯉꯁꯥꯏꯒꯤ ꯂꯝꯕꯤꯗꯣ ꯑꯩꯅ ꯏꯁꯥꯃꯛꯁꯨ ꯀꯤꯂꯣꯃꯤꯇꯔ 8ꯁꯦ ꯑꯩꯈꯣꯏ ꯃꯌꯥꯝ ꯈꯥꯏꯖꯤꯟꯅꯔꯒ ꯂꯝꯕꯤꯁꯦ ꯐꯨꯠ 100 ꯃꯌꯥꯗ ꯄꯥꯛꯊꯣꯛꯑꯒ ꯊꯝꯃꯒ ꯂꯩꯅꯧ ꯊꯣꯟꯕ ꯂꯩꯕꯥꯛ ꯂꯝ ꯉꯥꯛꯇꯅꯦꯕ꯫ ꯆꯤꯡꯗ ꯑꯩꯈꯣꯏꯒꯤ ꯍꯦꯛꯇ ꯀꯥꯈꯠꯂꯛꯄ ꯖꯒꯥꯗꯨ ꯃꯇꯦꯛ ꯑꯃꯈꯛꯇꯅꯦ, ꯑꯣꯟꯂꯤ ꯃꯤꯇꯔ 50ꯃꯨꯛ ꯈꯛꯇꯅꯦꯕ ꯂꯩꯔꯤꯁꯦ꯫ ꯑꯇꯩꯗꯤ ꯂꯩꯅꯧ ꯊꯣꯜꯂꯒ ꯀꯝꯄꯦꯛ ꯇꯧꯍꯧꯗꯅ ꯊꯝꯕꯅꯦꯕ꯫ ꯑꯩꯅ ꯀꯝꯄꯦꯛ ꯇꯧꯊꯣꯛꯂꯒ ꯍꯌꯦꯡꯅꯦ ꯁꯤ ꯀꯣꯊꯣꯛꯇꯅ ꯂꯩꯕꯥꯛꯁꯦ ꯀꯜꯂꯤ ꯍꯥꯏꯒꯤꯅ ꯈꯜꯂꯒ ꯃꯁꯤ ꯂꯨꯖ ꯑꯣꯏꯔꯦ ꯊꯝꯕꯅꯦꯕ꯫ ꯅꯥꯎ ꯍꯧꯖꯤꯛꯇꯤ ꯁꯤꯒꯤ ꯁꯦꯗꯨꯜꯗ ꯌꯥꯎꯔꯤꯕ ꯋꯥꯏꯗꯅꯤꯡꯒꯤ ꯄꯥꯔꯠ ꯍꯥꯏꯇꯥꯔꯦ, ꯐꯨꯠ 5.5, 5.5 ꯄꯥꯏꯕꯁꯦ ꯔꯣꯂꯔꯒꯤ ꯆꯥꯡꯁꯨ ꯆꯜꯂꯦ, ꯑꯗꯨ ꯁꯣꯝꯁꯨ 5.5 ꯄꯥꯏꯕ ꯆꯥꯡꯁꯨ ꯆꯜꯂꯦ꯫ ꯀꯩꯅꯣ, ꯍꯥꯟꯅꯒꯤ ꯀꯣꯏꯂꯥꯁꯇꯨꯗꯤ ꯕ꯭ꯔꯤꯇꯤꯁꯅ ꯁꯦꯝꯃꯝꯃ ꯁꯥꯔꯝꯕ, ꯑꯗꯨꯅ ꯃꯔꯝ ꯑꯣꯏꯅ ꯐꯨꯠꯁꯦ 2, 1.5 ꯆꯥꯡꯁꯦ ꯕꯥꯂꯨ ꯁꯤꯡꯒꯟꯁꯦ ꯊꯥꯅ ꯂꯩꯌꯦꯕ꯫ ꯑꯗꯨꯕꯨ ꯁꯣꯝꯗ ꯄꯥꯛꯊꯣꯛꯈꯤꯕ ꯑꯅꯤꯁꯤꯗꯗꯤ ꯕꯥꯂꯨ ꯁꯤꯡꯒꯟ ꯑꯝꯇ ꯂꯩꯕ ꯅꯠꯇꯦꯕ꯫ ꯑꯗꯨꯅ ꯍꯥꯏꯔꯤꯕ ꯂꯩꯕꯥꯛꯁꯦ ꯐꯨꯠ 5.5ꯁꯦ ꯏꯟꯆꯤ 6ꯁꯦ ꯂꯧꯊꯣꯛꯄꯤꯔ ꯀꯣꯊꯣꯛꯍꯜꯂꯒ ꯐꯖꯅ ꯀꯝꯄꯦꯛ ꯇꯧꯍꯜꯂꯒ ꯍꯥꯏꯔꯤꯕ ꯕꯥꯂꯨ ꯁꯤꯡꯒꯟ ꯁꯦꯗꯨꯜꯗ ꯌꯥꯎꯔꯤꯁꯦ ꯃꯁꯤ ꯑꯃꯨꯛꯇꯪ ꯇꯧꯍꯟꯕꯤꯒꯅꯤ ꯍꯥꯏꯗꯅ ꯑꯣꯅꯔꯦꯕꯜ ꯆꯤꯐ ꯃꯤꯅꯤꯁꯇꯔꯅ ꯍꯥꯎꯁꯇ ꯑꯃꯨꯛꯇꯪ ꯑꯦꯁꯨꯔꯦꯟꯁ ꯄꯤꯕꯤꯔꯒꯗꯤ ꯇꯧꯕꯤꯌꯨ꯫ ꯑꯗꯨꯒ ꯀꯔꯤꯒꯨꯝꯕ ꯇꯧꯔꯝꯗ꯭ꯔꯕ ꯇꯥꯔꯕꯗꯤ ꯏꯟꯖꯤꯅꯤꯌꯥꯔꯒꯤ ꯃꯊꯛꯇ ꯑꯣꯅꯔꯦꯕꯜ ꯑꯩꯈꯣꯏꯒꯤ ꯁꯥꯔꯅ, ꯑꯣꯅꯔꯦꯕꯜ ꯂꯤꯗꯔ ꯍꯥꯎꯁꯅ ꯀꯩꯗꯧꯕꯒꯦꯗꯣ ꯑꯩꯗꯤ ꯍꯥꯎꯁꯇ ꯊꯝꯍꯟꯖꯅꯤꯡꯉꯤ꯫ ꯁꯨꯝꯕ ꯌꯥꯗꯦꯕ, ꯍꯥꯏꯗꯤ ꯇꯥꯡꯅ ꯐꯪꯕ ꯂꯝꯕꯤꯗꯤ ꯄꯨꯔꯥ ꯐ꯭ꯔꯦꯁ ꯂꯝꯕꯤꯅꯤ, ꯅꯧꯅ ꯄꯨꯔꯥ ꯁꯦꯝꯗꯣꯛꯑ ꯇꯧꯗꯧꯕ ꯂꯝꯕꯤꯁꯤꯗ ꯉꯁꯥꯏꯒꯤ ꯄꯨꯔꯥ ꯑꯩꯈꯣꯏꯒꯤ ꯄꯣꯠꯍꯣꯜ ꯃꯦꯟꯕꯒꯤ ꯃꯦꯟꯇꯦꯅꯦꯟꯁ ꯇꯥꯏꯞ ꯇꯧꯔꯒꯗꯤ ꯑꯃꯨꯛ ꯂꯥꯛꯏ ꯄꯩꯁꯥꯁꯨ ꯂꯣꯟꯒꯤ ꯄꯩꯁꯥꯅꯤ, ꯑꯩꯈꯣꯏ ꯄꯨꯝꯅꯃꯛ ꯁꯤꯡꯗꯣꯔꯤ ꯄꯩꯁꯥꯅꯤ꯫ ꯑꯗꯨ ꯑꯣꯏꯔꯒꯗꯤ ꯇꯥꯡꯅ ꯐꯪꯕ ꯄꯩꯁꯥ ꯀꯔꯣꯔ 29ꯒꯤ ꯁꯦꯡꯁꯟ ꯑꯦꯃꯥꯎꯟꯇꯣ ꯁꯦꯗꯨꯜꯗꯁꯨ ꯇꯦꯟꯗꯔ ꯇꯧꯕ, ꯑꯗꯨꯒꯤ ꯃꯊꯛꯇ ꯉꯁꯥꯏ ꯃꯦꯅꯦꯖꯁꯨ ꯅꯠꯇꯕ, ꯁꯤ ꯈꯛꯇꯪ ꯁꯨꯕꯤꯌꯨ ꯍꯥꯏꯕꯗ ꯌꯥꯔꯛꯇ꯭ꯔꯒꯗꯤ ꯑꯩꯗꯤ ꯃꯁꯤꯒꯤ ꯇꯥꯟꯖꯥꯁꯤꯗ ꯑꯩ ꯇꯣꯂꯔꯦꯠ ꯁꯨꯡꯇꯧ ꯇꯧꯕ ꯉꯝꯖꯔꯣꯏ꯫ ꯑꯩꯒꯤ ꯀꯦꯟꯗ꯭ꯔꯗ ꯐꯥꯎꯔꯕꯅꯤ, ꯈꯨꯡꯒꯪ ꯀꯌꯥ ꯐꯥꯎꯔ ꯆꯠꯂꯕ ꯂꯝꯕꯤꯅꯤ꯫ ꯍꯧꯖꯤꯛꯇꯕꯨ ꯆꯤꯡ ꯃꯥꯟ ꯁꯥꯟꯕ ꯌꯥꯗꯦ ꯍꯥꯏꯕꯅꯤ, ꯈ꯭ꯋꯥꯏꯗꯒꯤ ꯃꯔꯨ ꯑꯣꯏꯕ ꯂꯝꯕꯤꯅꯤ ꯍꯥꯏꯔꯤꯕ ꯂꯝꯕꯤꯁꯦ꯫ ꯖꯒ ꯄꯨꯝꯅꯃꯛꯀꯤ ꯀꯝꯃꯨꯅꯤꯇꯤ ꯄꯨꯝꯅꯃꯛ ꯆꯠꯄ ꯂꯝꯕꯤꯅꯤꯅꯅꯦ, ꯉꯁꯥꯏꯒꯤ ꯃꯁꯤꯃꯛꯇꯪꯗꯤ ꯑꯩ ꯇꯧꯍꯟꯖꯅꯤꯡꯗꯅ ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯂꯤꯗꯔ ꯍꯥꯎꯁꯀꯤ ꯄꯨꯛꯅꯤꯡꯁꯦ ꯑꯩ ꯆꯤꯡꯁꯤꯟꯖꯕꯅꯤ꯫ ꯑꯗꯨꯅ ꯀꯔꯤꯒꯨꯝꯕ ꯍꯥꯏꯕꯁꯤꯗ ꯀꯔꯤꯒꯨꯝꯕ ꯑꯩꯅ ꯇꯧꯗꯦ ꯍꯥꯏꯕꯁꯦ ꯃꯥꯅ ꯇꯧꯏ ꯍꯥꯏꯅ ꯇꯧꯔꯒꯗꯤ ꯗꯥꯏꯔꯦꯛ ꯂꯥꯎꯅ ꯆꯤꯐ ꯃꯤꯅꯤꯁꯇꯔꯁꯨ ꯁꯤꯗ ꯐꯝꯕꯤꯔꯤ, ꯑꯗꯨꯒ ꯀꯃꯤꯁꯅꯔ ꯇꯧꯔꯒ ꯅꯍꯥꯟ ꯃꯃꯥꯡ ꯇꯧꯔꯒꯅ ꯏꯟꯀ꯭ꯋꯥꯔꯤ ꯆꯠꯊꯔꯒ ꯀꯔꯤꯒꯨꯝꯕ ꯇꯧꯔꯝꯗꯕ ꯇꯥꯔꯕꯗꯤ ꯃꯗꯨ ꯑꯦꯛꯁꯟ ꯂꯧꯈꯠꯀꯅꯤ ꯍꯥꯏꯕ ꯂꯩꯔꯒꯗꯤ ꯌꯦꯁ, ꯋꯦꯜ ꯑꯦꯟ ꯒꯨꯗ꯫ ꯅꯠꯇ꯭ꯔꯒꯅ ꯅꯦꯛꯁ ꯇꯧꯔꯝꯗꯕꯁꯤꯡ ꯂꯣꯏ ꯍꯜꯍꯜꯂꯒ ꯇꯧꯍꯜꯂꯒꯦ, ꯑꯗꯨꯒ ꯆꯞ ꯆꯥꯅ ꯍꯥꯏꯔꯤꯕ ꯁꯦꯗꯨꯜꯗꯣ ꯆꯞ ꯆꯥꯅ ꯇꯧꯍꯟꯒꯅꯤ ꯍꯥꯏꯕ ꯂꯩꯔꯒꯗꯤ ꯑꯩ ꯌꯥꯖꯔꯒꯦ꯫ ꯑꯩ ꯀꯟꯃꯣꯁꯟꯗꯣ ꯑꯩ ꯃꯗꯨꯗ ꯀꯩꯅꯣ ꯇꯧꯖꯒꯦꯅ ꯇꯧꯖꯕꯅꯤ꯫ ꯑꯃꯅ ꯑꯃꯅ ꯉꯁꯥꯏꯒꯤ ꯍꯟꯗꯛꯀꯤ ꯆꯍꯤꯒꯤ ꯍꯥꯏꯇꯥꯔꯦ, 2024-25ꯀꯤ ꯋꯥꯔꯛ ꯄ꯭ꯔꯣꯒ꯭ꯔꯥꯝꯁꯦ, ꯃꯁꯤ ꯍꯧꯖꯤꯛꯐꯥꯎꯕ ꯁꯦꯝꯗꯕꯁꯦ, ꯀꯔꯤꯒꯨꯝꯕꯒ ꯋꯥꯔꯛ ꯄ꯭ꯔꯣꯒ꯭ꯔꯥꯝ ꯍꯟꯗꯛꯀꯤ ꯁꯦꯝꯗ꯭ꯔꯗꯤ ꯃꯅꯤꯄꯨꯔ ꯗꯤꯕ ꯑꯃꯠꯇ ꯆꯠ ꯌꯥꯔꯣꯏꯗꯣꯏꯅꯤ꯫ ꯀꯔꯤꯒꯤꯅꯣ ꯍꯥꯏꯕꯨ ꯍꯟꯗꯛꯀꯤ ꯏꯁꯤꯡ ꯏꯆꯥꯎꯗꯨꯅꯦ, ꯂꯥꯟꯗꯨꯅꯦ ꯃꯔꯝ ꯑꯣꯏꯔꯒꯅꯦ, ꯍꯦꯛꯇ ꯂꯩꯔꯛ, ꯑꯗꯒꯤ ꯏꯟꯇꯔ ꯚꯤꯂꯦꯖ ꯔꯣꯗꯁꯤꯡ, ꯑꯗꯒꯤ MDR, ODR ꯃꯌꯥꯝꯁꯦ ꯄꯨꯝꯆꯥꯏ ꯆꯥꯏ ꯂꯣꯏꯔꯕꯅꯤꯅꯅꯦ, ꯃꯁꯤ ꯀꯔꯝꯍꯥꯏꯅ ꯄ꯭ꯔꯣꯒ꯭ꯔꯥꯝꯁꯦ ꯁꯦꯝꯕꯤꯒꯗ꯭ꯔꯥ ꯁꯦꯝꯕꯤꯔꯣꯏꯗ꯭ꯔꯥ? ꯌꯥꯔꯒꯗꯤ ꯁꯦꯝꯕꯤꯌꯨ꯫ ꯀꯩꯒꯨꯝꯕ ꯁꯦꯝꯍꯧꯗꯕ ꯇꯥꯔꯕꯗꯤ, ꯄꯩꯁꯥ ꯂꯩꯇꯕꯒꯤꯔꯥ ꯑꯣꯔ ꯅꯠꯇ꯭ꯔꯒ ꯃꯇꯝ ꯂꯩꯇ꯭ꯔꯦ ꯍꯥꯏꯕꯒꯤꯔꯥ, ꯂꯝꯕꯤꯗ ꯁꯦꯝꯕ ꯌꯥꯔꯣꯏ꯫ ꯃꯔꯝꯗꯤ ꯆꯍꯤ ꯈꯨꯗꯤꯡꯒꯤ ꯄ꯭ꯔꯣꯒ꯭ꯔꯥꯝꯁꯤ ꯁꯦꯝꯗꯅ ꯂꯥꯛꯄꯅꯤꯅ, ꯍꯟꯗꯛ ꯀꯔꯤꯒꯨꯝꯕ ꯁꯦꯝꯗ ꯇꯥꯔꯒꯗꯤ ꯃꯗꯨꯒꯤ ꯔꯤꯖꯟ ꯍꯥꯏꯕ ꯇꯥꯔꯦ, ꯐꯥꯏꯅꯥꯟꯁꯤꯌꯦꯜ ꯀꯟꯁꯇ꯭ꯔꯦꯟ ꯂꯩ ꯍꯥꯏꯔꯒꯅ ꯀꯔꯤ ꯐꯤꯕꯝꯗ ꯂꯩ, ꯀꯩꯗꯧꯕꯩ ꯂꯩꯗꯣꯔꯤꯅꯣ? ꯃꯔꯝꯗꯤ ꯍꯥꯏꯕꯕꯨ ꯍꯧꯖꯤꯛꯁꯦ ꯃꯄꯥꯟꯗꯁꯨ ꯁꯦꯟꯇꯔꯗꯁꯨ BJP ꯁꯔꯀꯥꯔꯅ ꯆꯞ ꯌꯨꯡꯅ ꯂꯩꯔꯦ꯫ ꯑꯩꯈꯣꯏꯒꯤ ꯁꯤꯗꯁꯨ BJP ꯂꯩꯔꯕꯅꯤꯅ ꯑꯦꯅꯤ ꯍꯥꯏꯕ ꯀꯥꯟꯗ ꯁꯣꯏꯅ ꯇꯧꯕꯤꯔꯛꯀꯅꯤ ꯈꯟꯕꯅꯤꯅ ꯁ꯭ꯀꯤꯝ ꯃꯌꯥꯝ ꯂꯩꯔꯤ꯫ CRFꯇ, CRFꯇ, ꯑꯗꯒꯤ RFꯇ ꯄꯩꯗ ꯂꯩꯕ ꯁ꯭ꯀꯤꯝ ꯃꯌꯥꯝꯗꯨꯗꯒꯤ SA, SP ꯃꯌꯥꯝ ꯂꯩꯕ ꯃꯌꯥꯝꯗꯣ ꯂꯧꯊꯕꯤꯔꯒ ꯉꯁꯥꯏꯒꯤ ꯄ꯭ꯔꯣꯒ꯭ꯔꯥꯝꯁꯦ ꯁꯦꯝꯕꯤꯗ꯭ꯔꯒꯗꯤ ꯍꯧꯖꯤꯛ ꯂꯩꯔꯛ ꯈꯨꯂꯛꯁꯦ ꯑꯝꯇ ꯆꯥꯏ꯫ ꯔꯨꯂꯤꯡ ꯐꯥꯂꯤꯡ ꯍꯥꯏ ꯋꯥ ꯂꯩꯇꯦ, ꯑꯣꯄꯣꯖꯤꯁꯟ ꯋꯥ ꯂꯩꯇꯦ, ꯔꯨꯂꯤꯡ ꯋꯥ ꯂꯩꯇꯦ, ꯂꯝꯕꯤꯁꯤꯗꯤ ꯆꯤꯡ ꯃꯥꯟ ꯑꯃꯠꯇ ꯍꯧꯖꯤꯛ ꯃꯦꯛꯁꯤꯃꯝꯁꯦ ꯌꯥꯗ꯭ꯔꯕꯅꯤꯅ ꯋꯥꯔꯛ ꯄ꯭ꯔꯣꯒ꯭ꯔꯥꯝꯁꯦ ꯁꯤ ꯈꯛꯇꯪ ꯁꯦꯝꯕꯤꯕ ꯌꯥꯔꯣꯏꯗ꯭ꯔꯥ? ꯌꯥꯔꯒꯗꯤ ꯁꯦꯝꯕꯤꯌꯨ ꯍꯥꯏꯕꯁꯦ ꯍꯥꯏꯖꯔꯒ ꯑꯩ ꯋꯥꯔꯛꯁꯦ ꯑꯩ ꯁ꯭ꯋꯥꯏꯗ ꯂꯣꯏꯁꯤꯟꯖꯔꯒꯦ꯫ ꯑꯗꯒꯤ ꯑꯃꯇꯪ ꯁꯤꯗ ꯑꯃꯇꯪ ꯁꯤ ꯇꯧꯔꯦ꯫ ꯑꯗꯒꯤ ꯍꯥꯟꯅ ꯑꯩꯈꯣꯏꯒꯤ ꯄ꯭ꯔꯣꯒ꯭ꯔꯥꯝ ꯂꯣꯏꯔꯕ ꯊꯕꯛꯁꯦ ꯂꯣꯏ ꯂꯣꯏꯈ꯭ꯔꯕ ꯃꯌꯥꯝꯁꯤꯡꯁꯦ, ꯄꯦꯃꯦꯟꯁꯦ ꯍꯟꯗꯛꯀꯤ 31st ꯃꯥꯔꯆꯁꯤ ꯅꯪꯅꯅꯕ ꯉꯁꯥꯏꯒꯤ ꯇꯥꯝ ꯃꯅꯤ ꯊꯣꯛꯅ ꯍꯣꯜ ꯀꯦꯟꯗ꯭ꯔ 60ꯁꯤꯗ ꯁꯨꯈꯤꯕ ꯑꯩꯈꯣꯏꯒꯤ MLAꯅ ꯄ꯭ꯔꯣꯒ꯭ꯔꯥꯝ ꯍꯥꯞꯇꯅ ꯇꯧꯈꯤꯕ ꯃꯌꯥꯝꯗꯣ ꯑꯗꯨ ꯅꯪꯒꯤ ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯂꯤꯗꯔ ꯍꯥꯎꯁ ꯄꯨꯛꯅꯤꯡ ꯐꯥꯏꯅꯥꯟꯁꯁꯨ ꯎꯕꯤꯔꯤꯕꯅꯤꯅ ꯑꯗꯨꯝꯇꯪ ꯀ꯭ꯂꯦꯔꯤꯐꯤꯀꯦꯁꯟ ꯑꯩꯈꯣꯏ ꯀ꯭ꯂꯤꯌꯥꯔ ꯇꯧꯕꯤꯕ ꯌꯥꯕ꯭ꯔꯥ? ꯌꯥꯔꯒꯗꯤ ꯇꯧꯕꯤꯌꯨ ꯍꯥꯏꯅ ꯁꯤꯃ ꯊꯝꯖꯍꯧꯒꯦ꯫ ꯑꯗꯨꯒ ꯑꯩ ꯑꯔꯣꯏꯕꯗ ꯃꯤꯅꯤꯠ ꯑꯃꯈꯛꯇꯅ ꯀꯩꯁꯨ ꯉꯥꯡꯖꯔꯔꯣꯏꯒꯦ꯫ ꯑꯩꯈꯣꯏꯒꯤ ꯁꯣꯁꯤꯌꯦꯜ ꯋꯦꯜꯐꯤꯌꯥꯔ ꯃꯁꯤ ꯑꯃꯔꯣꯝꯗꯗꯤꯀꯣ, MLA ꯑꯣꯏꯕ ꯑꯩꯈꯣꯏ ꯍꯣꯜ ꯄꯨꯝꯅꯃꯛꯁꯨ ꯑꯣꯏꯔꯝꯒꯅꯤ꯫ ꯑꯩꯈꯣꯏ ꯑꯣꯅꯔꯦꯕꯜ ꯃꯤꯅꯤꯁꯇꯔꯁꯨ ꯅꯣꯛꯐꯦꯠ ꯅꯣꯛꯐꯦꯠ ꯇꯧꯔꯤꯁꯤꯅꯤ꯫ ꯍꯦꯛꯇ ꯑꯣꯜ ꯑꯦꯖ ꯄꯦꯟꯁꯟꯁꯦ ꯀꯃꯥꯏꯅ ꯇꯧꯒꯦꯕ? ꯍꯦꯛ ꯑꯩꯈꯣꯏ ꯎꯕꯒꯅ, "ꯏꯕꯨꯡꯉꯣ, ꯑꯩꯈꯣꯏꯕꯨ ꯁꯤꯗꯗꯤ ꯄꯤꯕꯤꯌꯨ, ꯀꯩꯗꯧꯔꯒꯦ?" ꯑꯩꯈꯣꯏꯅ ꯏꯁꯥꯒꯤ ꯄꯣꯀꯦꯠꯇ ꯀꯥꯔꯗ ꯊꯥꯔ ꯄꯤꯕꯗꯤ ꯃꯣꯏꯗꯤ ꯄꯩꯁꯥꯁꯨ ꯅꯨꯃꯤꯠ ꯈꯨꯗꯤꯡ, ꯊꯥ ꯈꯨꯗꯤꯡ ꯀꯥꯏꯗꯅ ꯄꯤꯔꯤꯅꯤꯀꯣ꯫ ꯑꯗꯨ ꯌꯥꯕꯖꯥꯠ ꯅꯠꯇꯦ꯫ ꯀꯥꯔꯗꯇꯨ ꯄꯥꯏꯔꯒ ꯃꯣꯏ ꯃꯊꯧꯃꯗꯤ ꯌꯥꯝ ꯍꯤꯡꯒꯗꯧꯕꯩ ꯈꯜꯂꯦꯕ꯫ ꯑꯗꯨꯗꯨꯅ ꯐꯖꯅꯁꯨ ꯄꯤꯕꯤꯔꯦ ꯍꯧꯖꯤꯛ꯫ ꯑꯗꯨꯕꯨ MLAꯁꯤꯡ ꯄꯨꯝꯅꯃꯛꯁꯤꯡꯗ ꯍꯥꯏꯕꯁꯦ, ꯉꯁꯥꯏꯒꯤ ꯀꯦꯟꯗ꯭ꯔꯗꯨꯒꯤ MLA ꯑꯃ ꯎꯔꯨꯕꯅꯤꯅ, ꯂꯝꯕꯤ ꯐꯠꯇ꯭ꯔꯦ MLAꯗ ꯇꯥꯏꯅꯅꯤ, ꯏꯁꯤꯡ ꯐꯪꯗ꯭ꯔꯦ MLAꯗ ꯇꯥꯏꯅꯅꯤ, ꯃꯤꯅꯤꯁꯇꯔꯗ ꯇꯥꯏꯅꯅꯤ, ꯑꯗꯩ ꯑꯣꯜ ꯑꯦꯖ ꯐꯪꯗ꯭ꯔꯦ ꯃꯤꯅꯤꯁꯇꯔꯗ, MLAꯗ ꯇꯥꯏꯅꯅꯤ, ꯑꯗꯩ ꯋꯤꯗꯣ ꯄꯦꯟꯁꯟ ꯄꯤꯗ꯭ꯔꯦ MLA, ꯂꯝ ꯌꯨꯝ ꯐꯠꯇ꯭ꯔꯦ, ꯌꯨꯝ ꯀꯥꯏꯔꯦ, ꯑꯗꯒꯤ ꯑꯗꯨ ꯇꯧꯔꯦ, MLAꯗ ꯂꯣꯏ ꯇꯥꯏꯅꯕꯅꯤꯅ, ꯉꯁꯥꯏꯒꯤ ꯇꯉꯥꯏ ꯐꯗꯅ ꯑꯩꯈꯣꯏꯒꯤ ꯑꯁꯤ ꯐꯪꯗ꯭ꯔꯤꯕ ꯃꯌꯥꯝꯁꯦ ꯑꯩꯈꯣꯏꯒꯤꯁꯨ ꯁꯔꯨꯛ ꯌꯥꯍꯟꯕꯤꯕ ꯌꯥꯕ꯭ꯔꯥ? ꯌꯥꯔꯒꯗꯤ ꯊ꯭ꯔꯨ ꯑꯒꯁ ꯍꯥꯎꯁꯤꯗ ꯑꯣꯅꯔꯦꯕꯜ ꯃꯦꯝꯕꯔꯁꯤꯡꯗ ꯉꯁꯥꯏ ꯊꯥꯏꯅ ꯇꯧꯕꯤꯔꯝꯕꯗꯣ ꯑꯩꯈꯣꯏꯅ ꯍꯦꯛ ꯐꯣꯝꯗꯣ ꯄꯤꯕꯤꯔꯛꯑꯒ ꯉꯁꯥꯏ ꯑꯍꯜ ꯂꯃꯟ ꯃꯌꯥꯝꯁꯤꯡ ꯍꯥꯏꯇꯥꯔꯦꯅꯦ, ꯑꯗꯨꯗ ꯇꯧꯕ ꯌꯥꯕ ꯇꯧꯔꯒ, ꯑꯗꯒꯤ ꯑꯃꯨꯛ ꯁꯔꯀꯥꯔꯅꯁꯨ ꯑꯩꯈꯣꯏꯒꯤ ꯂꯥꯏꯟ ꯃꯥꯟꯅꯗ, ꯑꯩꯈꯣꯏꯒꯤ ꯀꯔꯤ ꯍꯥꯏꯅꯤ, ꯄꯥꯔꯇꯤ ꯃꯥꯟꯅꯗꯕ ꯃꯈꯩ ꯍꯥꯏꯇꯥꯔꯦꯀꯣ, ꯑꯗꯨꯗꯁꯨ ꯈꯔ ꯄꯤꯕꯤ ꯈꯣꯠꯄꯤ ꯇꯧꯕꯤꯔꯒ, ꯑꯍꯜ ꯂꯃꯟꯁꯤꯡꯅ ꯑꯩꯈꯣꯏꯗ ꯁꯤꯗꯗꯤ ꯄꯤꯌꯨꯀꯣ ꯍꯥꯏꯕ ꯃꯌꯥꯝ ꯑꯃ ꯂꯩꯕ, ꯑꯩꯈꯣꯏꯒꯤ ꯈꯨꯡꯒꯪ ꯆꯠꯁꯦ, ꯈꯨꯡꯒꯪ ꯐꯒꯠꯍꯟꯁꯦ ꯇꯧꯕ ꯃꯤꯁꯟꯗꯣ ꯑꯗꯨꯗ ꯆꯠꯄ ꯉꯝꯖꯍꯧꯗ꯭ꯔꯕ, ꯃꯌꯨꯝꯗ ꯂꯦꯡꯗ ꯂꯩꯖꯔꯕ, ꯉꯁꯥꯏꯒꯤ ꯄꯥꯔꯇꯤꯒꯤ ꯌꯥꯎꯔꯨꯕ ꯐꯔꯛ ꯍꯦꯛ ꯇꯥꯕ ꯑꯗꯨꯝꯕ ꯃꯌꯥꯝ ꯂꯩꯕꯁꯦ, ꯃꯁꯤ ꯀꯣꯟꯅ ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯃꯤꯅꯤꯁꯇꯔꯒꯤ ꯄꯨꯛꯅꯤꯡ ꯁꯤꯃꯛꯇꯪꯗꯤ ꯐꯪꯍꯟꯕꯤꯕ ꯌꯥꯕ꯭ꯔꯥ? ꯑꯩ ꯃꯁꯤꯃ ꯍꯥꯏꯖꯔꯤ꯫ ꯑꯔꯣꯏꯕꯗ ꯉꯁꯥꯏꯒꯤ ꯑꯪꯒꯟꯋꯥꯗꯤ ꯁꯦꯟꯇꯔꯁꯤꯡꯁꯦ ꯀꯔꯤ ꯐꯤꯕꯝꯗ ꯊꯝꯃꯤꯕꯒꯦ? ꯅꯧꯅ ꯍꯥꯡꯗꯧꯕ ꯂꯩꯕꯤꯕ꯭ꯔꯥ? ꯍꯧꯖꯤꯛꯇꯤ ꯑꯩꯅ ꯇꯥꯕꯗ ꯏꯖꯨꯀꯦꯁꯟ ꯗꯤꯄꯥꯔꯠꯃꯦꯟꯗ ꯂꯣꯏꯅ ꯑꯌꯥꯝꯕ ꯃꯔꯖ ꯇꯧꯔꯅꯤ ꯍꯥꯏꯕꯁꯦ ꯀꯗꯥꯏ ꯐꯥꯎꯕ ꯆꯨꯝꯃꯤ? ꯇꯧꯕ ꯃꯇꯝꯗꯅ ꯉꯁꯥꯏꯒꯤ ꯃꯗꯨꯒꯤ ꯇꯣꯂꯣꯞꯁꯦ ꯑꯩꯈꯣꯏꯒꯤ ꯁꯣꯁꯤꯌꯦꯜ ꯋꯦꯜꯐꯤꯌꯥꯔꯗꯤ ꯄꯤꯒꯗ꯭ꯔꯥ, ꯏꯖꯨꯀꯦꯁꯟ ꯗꯤꯄꯥꯔꯠꯃꯦꯟꯗꯤ ꯄꯤꯒꯗ꯭ꯔꯥ ꯍꯥꯏꯕꯁꯤ ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯃꯤꯅꯤꯁꯇꯔꯒꯤ ꯄꯨꯛꯅꯤꯡ ꯆꯤꯡꯖꯔꯤ꯫ ꯑꯗꯨꯒ ꯍꯥꯏꯔꯤꯕ ꯑꯪꯒꯟꯋꯥꯗꯤ ꯁꯦꯟꯇꯔ ꯁꯥꯔꯒ ꯂꯩꯈꯤꯕ ꯃꯌꯥꯝ ꯄꯦꯃꯦꯟ ꯐꯪꯍꯧꯗꯕꯁꯤꯁꯨ ꯄꯤꯊꯣꯛꯄꯤꯗꯣꯔꯤꯕ꯭ꯔꯥ, ꯄꯤꯊꯣꯛꯑꯔꯣꯏꯗꯕ꯭ꯔꯥ ꯍꯥꯏꯕꯁꯤ ꯑꯃꯇꯪ ꯇꯝꯕꯤꯔꯣ꯫ ꯑꯗꯨꯒ ꯌꯥꯔꯒꯗꯤ ꯑꯪꯒꯟꯋꯥꯗꯤ ꯁꯦꯟꯇꯔꯁꯤ ꯀꯌꯥꯝ ꯏꯝꯄꯣꯔꯇꯦꯟ ꯑꯣꯏꯒꯦ ꯍꯥꯏꯕꯕꯨꯀꯣ, ꯍꯦꯛ ꯄꯣꯛꯂꯛꯄꯗ, ꯍꯦꯛ ꯉꯥꯏꯕꯗꯒꯤ ꯔꯨꯜꯗ ꯍꯥꯏꯔꯤꯁꯦ, ꯑꯪꯒꯟꯋꯥꯗꯤ ꯁꯦꯟꯇꯔ ꯀꯥꯗ꯭ꯔꯗꯤ ꯑꯇꯣꯞꯄ ꯁ꯭ꯀꯨꯜꯗ ꯇꯝꯕ ꯌꯥꯔꯣꯏ꯫ ꯑꯪꯒꯟꯋꯥꯗꯤ ꯁꯦꯟꯇꯔꯗ ꯁꯥꯔꯇꯤꯐꯤꯀꯦꯠ ꯄꯤꯔꯒ ꯑꯉꯥꯡ ꯄ꯭ꯔꯥꯏꯚꯦꯠ ꯁ꯭ꯀꯨꯜ ꯑꯣꯏꯒꯦꯔꯥ, ꯒꯚꯔꯟꯃꯦꯟ ꯁ꯭ꯀꯨꯜ ꯑꯣꯏꯒꯦꯔꯥ, ꯀ꯭ꯂꯥꯁ KG ꯇꯝꯃꯛꯄ ꯈꯣꯠꯂꯛꯄ ꯃꯇꯝꯗ ꯄꯤꯕꯅꯤ꯫ ꯑꯗꯨꯗꯨꯅ ꯃꯁꯤꯁꯦ ꯈ꯭ꯋꯥꯏꯗꯒꯤ ꯏꯝꯄꯣꯔꯇꯦꯟ ꯑꯣꯏꯅ ꯈꯜꯂꯤ꯫ ꯑꯉꯥꯡ ꯃꯌꯥꯝꯗꯣ ꯌꯧ ꯌꯧꯍꯧ ꯇꯧꯃꯤꯟꯅꯔꯒ ꯉꯥꯏꯍꯥꯛ ꯃꯣꯏꯗ ꯅꯨꯡꯉꯥꯏꯍꯟꯕ, ꯑꯗꯒꯤ ꯃꯁꯛ ꯃꯆꯨ ꯈꯪꯍꯟꯕ, ꯁꯤ ꯃꯁꯤꯡ ꯈꯪꯍꯟꯕ, ꯑꯗꯨꯃꯥꯏꯅ ꯇꯧꯕꯗꯣ ꯌꯥꯝ ꯀꯥꯟꯅꯕꯅꯦꯅ ꯈꯟꯕꯅꯤꯅ, ꯑꯩꯅ ꯑꯣꯅꯔꯦꯕꯜ ꯁ꯭ꯄꯤꯀꯔꯒꯤ ꯊ꯭ꯔꯨꯗ ꯑꯣꯅꯔꯦꯕꯜ ꯃꯤꯅꯤꯁꯇꯔꯒꯤ ꯄꯨꯛꯅꯤꯡ ꯆꯤꯡꯁꯤꯟꯁꯦ, ꯁꯤꯃꯁꯨ ꯀꯔꯤ ꯂꯩꯒꯦ ꯍꯥꯏꯕꯗꯣ ꯍꯥꯎꯁꯇ ꯊꯝꯕꯤꯅꯕꯅꯤ ꯍꯥꯏꯗꯨꯅ ꯑꯩ ꯋꯥꯍꯩ ꯋꯥꯐꯝ ꯈꯔ ꯊꯝꯍꯟꯕ ꯄꯤꯕꯤꯕꯒꯤꯗꯃꯛ ꯑꯩ ꯊꯥꯒꯠꯆꯔꯤ꯫ Thank you. ꯍꯧꯖꯤꯛ ꯍꯥꯎꯁ ꯑꯁꯤ ꯅꯨꯡꯊꯤꯜꯒꯤ ꯄꯨꯡ 2:30 ꯐꯥꯎꯕ ꯑꯦꯖꯣꯔꯟ ꯇꯧꯖꯔꯤ꯫